ꯏꯆꯤꯟ ꯏꯅꯥꯎ ꯃꯌꯥꯝ, ꯌꯥꯝꯅ ꯑꯉꯛꯄ ꯑꯅꯧꯕ ꯄꯥꯎ ꯑꯃ ꯇꯥꯁꯤꯀꯣ꯫ ꯃꯅꯤꯄꯨꯔꯒꯤ ꯄ꯭ꯔꯖꯥ ꯃꯌꯥꯝꯗ ꯃꯩꯇꯩ ꯑꯩꯈꯣꯏꯒꯤ ꯃꯊꯛꯇ ꯒꯣꯚꯔꯟꯃꯦꯟꯠꯅ ꯑꯅꯧꯕ ꯇꯥꯠ ꯑꯃꯃꯨꯛ ꯇꯧꯔꯛꯏ꯫ ꯄ꯭ꯔꯖꯥ ꯃꯌꯥꯝꯒꯤ ꯃꯃꯤꯠꯇ ꯑꯃꯨꯛꯀ ꯑꯃꯨꯛ ꯎꯠ ꯆꯥꯏꯔꯛꯏ, ꯏꯆꯤꯟ ꯏꯅꯥꯎ ꯃꯌꯥꯝ꯫ ꯁꯤ ꯍꯥꯏꯕꯗ ꯀꯔꯤꯁꯨ ꯀꯥꯏꯔꯣꯏꯗ꯭ꯔꯥ ꯍꯥꯏ ꯈꯟꯖꯩ꯫ ꯃꯔꯝꯗꯤ ꯑꯁꯤ ꯑꯆꯨꯝꯕꯅꯤ, ꯇꯥꯠꯅꯤ ꯍꯥꯏꯕꯗ ꯀꯔꯤꯁꯨ ꯂꯥꯜꯂꯣꯏꯗ꯭ꯔꯥ ꯍꯥꯏꯕ ꯋꯥꯐꯝꯁꯦ ꯁꯤ ꯍꯥꯏꯖꯒꯦ꯫ ꯃꯔꯝꯗꯤ ꯖꯤꯔꯤꯕꯥꯝꯒꯤ DCꯅ ꯑꯃꯗꯤ ꯒꯣꯚꯔꯟꯃꯦꯟꯠꯅ ꯍꯧꯖꯤꯛ ꯍꯧꯖꯤꯛ ꯔꯤꯂꯤꯐ ꯀꯦꯝꯞꯇ ꯂꯩꯕ ꯏꯆꯤꯟ ꯏꯅꯥꯎꯁꯤꯡ ꯅꯧꯅ ꯑꯃꯨꯛ ꯈꯨꯟꯗꯥ ꯂꯩꯇꯥꯅꯕꯒꯤꯗꯃꯛꯇ ꯁꯥꯐꯒꯗꯕ ꯃꯐꯝ ꯊꯤꯕꯒꯤ ꯊꯕꯛ ꯆꯠꯊꯕ ꯍꯧꯔꯦ ꯍꯥꯏꯔꯤ꯫ ꯇꯥꯟꯖꯥꯁꯤꯗ ꯒꯣꯚꯔꯟꯃꯦꯟꯠꯅ ꯃꯅꯤꯄꯨꯔꯒꯤ ꯄ꯭ꯔꯖꯥ ꯃꯌꯥꯝꯗ ꯇꯥꯠ ꯇꯧꯔꯤ ꯑꯃꯗꯤ ꯂꯩꯔꯤꯕ ꯑꯩꯈꯣꯏ ꯃꯩꯇꯩ ꯃꯌꯥꯝꯁꯤꯒꯤ ꯃꯊꯛꯇ ꯑꯄꯪꯕꯁꯤ ꯑꯃꯗꯤ ꯂꯩꯔꯤꯕ ꯃꯩꯇꯩ ꯃꯌꯥꯝꯁꯤꯒꯤ ꯃꯤꯠꯇ ꯎꯠ ꯆꯥꯏ ꯍꯥꯏꯕꯗ ꯀꯔꯤꯁꯨ ꯀꯥꯏꯔꯣꯏꯗ꯭ꯔꯥ ꯍꯥꯏꯕ ꯋꯥꯐꯝꯁꯦ ꯁꯤ ꯍꯥꯏꯖꯅꯤꯡꯉꯤ꯫ ꯃꯔꯝꯗꯤ 13 ꯐꯦꯕ꯭ꯔꯨꯋꯥꯔꯤ 2025ꯇ ꯄ꯭ꯔꯦꯁꯤꯗꯦꯟꯠ ꯔꯨꯜ ꯊꯝꯈꯤꯕꯒꯤ ꯃꯇꯨꯡꯗ ꯑꯍꯥꯟꯕꯒꯤ ꯆꯤꯐ ꯁꯦꯀ꯭ꯔꯦꯇꯔꯤ ꯑꯣꯏꯈꯤꯕ ꯄ꯭ꯔꯁꯥꯟꯠ ꯀꯨꯃꯥꯔꯅ ꯍꯧꯖꯤꯛ ꯍꯧꯖꯤꯛ 2025ꯁꯤꯒꯤ ꯗꯤꯁꯦꯝꯕꯔ ꯐꯥꯎꯕꯒꯤ ꯃꯅꯨꯡꯗ, ꯖꯨꯟ ꯊꯥꯗꯒꯤ ꯍꯧꯔꯒ ꯇꯥꯡꯀꯛ ꯑꯍꯨꯝ ꯊꯣꯛꯅ ꯗꯤꯁꯦꯝꯕꯔ ꯐꯥꯎꯒꯤ ꯃꯅꯨꯡꯗ IDPꯁꯤꯡ ꯃꯥ ꯃꯥꯒꯤ ꯌꯨꯝꯗ ꯌꯧꯔꯅꯤ, ꯔꯤꯂꯤꯐ ꯀꯦꯝꯞ ꯑꯃꯠꯇ ꯂꯩꯔꯔꯣꯏꯅ ꯋꯥꯐꯝꯁꯦ ꯐꯣꯡꯗꯣꯛꯈ꯭ꯔꯕꯅꯦꯕ꯫ ꯑꯗꯣ ꯀꯗꯥꯏ ꯔꯤꯂꯤꯐ ꯀꯦꯝꯞꯇ ꯂꯩꯕ ꯏꯆꯤꯟ ꯏꯅꯥꯎꯁꯤꯡ ꯃꯥ ꯃꯥꯒꯤ ꯌꯨꯝꯗ ꯌꯧꯔꯕꯣ? ꯇꯣꯔꯕꯨꯡꯒꯤ ꯏꯆꯤꯟ ꯏꯅꯥꯎꯁꯤꯡ ꯇꯣꯔꯕꯨꯡꯗ ꯆꯠꯂꯕꯣ? ꯆꯨꯔꯆꯥꯟꯄꯨꯔꯗꯒꯤ ꯂꯥꯛꯏꯕ ꯏꯆꯤꯟ ꯏꯅꯥꯎ ꯃꯌꯥꯝ ꯆꯨꯔꯆꯥꯟꯄꯨꯔꯗ ꯆꯠꯂꯕꯣ? ꯃꯣꯔꯦꯗꯒꯤ ꯂꯥꯛꯏꯕ ꯏꯆꯤꯟ ꯏꯅꯥꯎ ꯃꯌꯥꯝ ꯃꯣꯔꯦꯗ ꯆꯠꯂꯕꯣ? ꯍꯧꯖꯤꯛ ꯑꯃꯨꯛꯀ ꯑꯃꯨꯛ ꯑꯅꯧꯕ ꯇꯥꯠ ꯍꯥꯏꯕꯗ ꯀꯔꯤ ꯀꯥꯏꯔꯒꯦꯕ? ꯄ꯭ꯔꯖꯥ ꯃꯌꯥꯝꯒꯤ ꯃꯃꯤꯠꯇ ꯎꯠ ꯆꯥꯏꯕꯅꯦ ꯍꯥꯏꯕꯗ ꯀꯔꯤ ꯀꯥꯏꯔꯒꯦꯕ? ꯑꯁꯤꯒꯨꯝꯕ ꯄ꯭ꯔꯖꯥꯗ ꯑꯄꯪꯕ ꯁꯤꯕ, ꯃꯩꯇꯩ ꯑꯩꯈꯣꯏꯁꯤꯕꯨ ꯌꯥꯝꯅ ꯄꯪꯕ, ꯀꯔꯤꯁꯨ ꯈꯪꯗꯕꯒꯤ ꯃꯇꯧ ꯃꯑꯣꯡꯗ ꯁꯥꯟꯅꯕꯤꯕ ꯑꯁꯤꯒꯨꯝꯕꯁꯦ ꯃꯩꯇꯩ ꯑꯩꯈꯣꯏꯒꯤ ꯃꯊꯛꯇ ꯑꯁꯨꯝ ꯇꯧꯗꯨꯅ ꯂꯩꯔꯦꯕ꯫ ꯍꯧꯖꯤꯛ ꯑꯃꯨꯛꯀ ꯑꯃꯨꯛ ꯒꯣꯚꯔꯟꯃꯦꯟꯠꯅ ꯑꯩꯈꯣꯏ ꯃꯌꯥꯝꯒꯤꯗꯃꯛꯇ, ꯑꯩꯈꯣꯏ ꯃꯌꯥꯝꯒꯤ ꯑꯋꯥꯕꯁꯦ ꯎꯕꯤꯕꯗ, ꯔꯤꯂꯤꯐ ꯀꯦꯝꯞꯇ ꯂꯩꯕ ꯏꯆꯤꯟ ꯏꯅꯥꯎ ꯃꯌꯥꯝꯁꯤꯒꯤꯗꯃꯛꯇ ꯅꯧꯅ ꯑꯃꯨꯛ ꯈꯨꯟꯗꯥ ꯂꯩꯇꯥꯅꯕꯒꯤꯗꯃꯛꯇ ꯈꯟꯕꯤꯌꯨ ꯏꯆꯤꯟ ꯏꯅꯥꯎ ꯃꯌꯥꯝ, ꯑꯩꯈꯣꯏ ꯃꯌꯥꯝꯒꯤꯗꯃꯛꯇ ꯀꯌꯥꯝ ꯋꯥꯕꯤꯔꯤꯕꯅꯣ ꯒꯣꯚꯔꯟꯃꯦꯟꯠꯅ ꯋꯥꯔꯤꯕꯁꯦꯀꯣ꯫ ꯑꯩꯈꯣꯏ ꯃꯌꯥꯝꯒꯤꯗꯃꯛꯇ ꯅꯧꯅ ꯑꯃꯨꯛ ꯈꯨꯟꯗꯥ ꯂꯩꯇꯥꯅꯕꯒꯤ ꯁꯥꯐꯒꯗꯕ ꯃꯐꯝ ꯊꯤꯕ ꯍꯨꯝꯕꯒꯤ ꯊꯕꯛ ꯆꯠꯊꯕ ꯍꯧꯔꯦ ꯍꯥꯏꯔꯤ꯫ ꯑꯁꯤ ꯇꯥꯠ ꯍꯥꯏꯗꯣꯏꯔꯥ ꯀꯔꯤ ꯍꯥꯏꯗꯣꯔꯤꯕꯅꯣ? ꯇꯁꯦꯡꯃꯛꯅ ꯍꯥꯏꯔꯤꯕ ꯐꯤꯔꯦꯞꯁꯦ ꯂꯧꯈꯠꯂꯝꯕ ꯑꯣꯏꯔꯝꯕꯁꯨ ꯌꯥꯏ꯫ ꯁꯦꯟꯇ꯭ꯔꯦꯜ ꯒꯚꯔꯟꯃꯦꯟꯠꯅ ꯑꯃꯗꯤ ꯑꯩꯈꯣꯏꯒꯤ ꯁ꯭ꯇꯦꯠ ꯒꯚꯔꯟꯃꯦꯟꯠꯅ ꯂꯧꯈꯠꯄꯤꯔꯛꯏꯕ ꯊꯧꯗꯥꯡ ꯈꯨꯗꯤꯡꯃꯛꯇ ꯑꯩꯈꯣꯏꯅ ꯏꯀꯥꯏ ꯈꯨꯝꯅꯖꯩꯌꯦꯕ꯫ ꯑꯗꯨꯕꯨ ꯃꯩꯇꯩ ꯑꯩꯈꯣꯏꯁꯦ ꯔꯤꯐ꯭ꯌꯨꯖꯤ ꯅꯠꯇꯦ꯫ ꯆꯍꯤ ꯂꯤꯁꯤꯡ ꯀꯌꯥꯒꯤ ꯃꯃꯥꯡꯗꯒꯤ ꯅꯤꯡꯊꯧ ꯄꯥꯜꯂꯛꯑꯒ, ꯏꯄꯥ ꯏꯄꯨ ꯏꯕꯨꯙꯧ ꯍꯥꯛꯇꯛꯇꯒꯤ ꯅꯤꯡꯊꯧ ꯄꯥꯜꯂꯛꯑꯒ ꯃꯩꯇꯩꯁꯦ ꯌꯦꯜꯍꯧꯃꯤ ꯑꯣꯏꯗꯨꯅ ꯂꯩꯔꯛꯏꯕꯅꯤ꯫ ꯉꯁꯤ ꯃꯩꯇꯩ ꯑꯩꯈꯣꯏꯒꯤ ꯂꯝ ꯂꯩꯅ ꯂꯩꯅ ꯔꯤꯐ꯭ꯌꯨꯖꯤ ꯑꯣꯏꯅ ꯂꯩꯔꯒ ꯅꯧꯅ ꯑꯃꯨꯛ ꯈꯨꯟꯗꯥ ꯂꯩꯇꯥꯅꯕꯒꯤꯗꯃꯛꯇ ꯂꯝ ꯊꯤꯕ ꯍꯨꯝꯕꯒꯤ ꯊꯕꯛ ꯇꯧꯔꯤ ꯍꯥꯏꯕꯁꯦ, ꯑꯁꯤ ꯑꯩꯈꯣꯏ ꯊꯃꯣꯏꯗꯒꯤ ꯃꯩꯆꯥꯛ ꯑꯃ ꯑꯣꯏꯅ ꯔꯤꯂꯤꯐ ꯀꯦꯝꯗꯒꯤ ꯂꯩꯔꯤꯕ ꯏꯃꯥꯁꯤꯡ, ꯏꯆꯤꯟ ꯏꯅꯥꯎꯁꯤꯡꯅ ꯃꯤꯠꯇꯒꯤ ꯄꯤ ꯇꯥꯔ ꯉꯁꯤ ꯌꯨꯝ ꯎꯕ ꯐꯪꯉꯛꯇ꯭ꯔꯤꯕꯁꯦ, ꯑꯁꯤ ꯀꯗꯥꯏꯗꯒꯤ ꯍꯧꯔꯛꯏꯕꯅꯣ? ꯑꯗꯨ ꯑꯣꯏꯔꯒꯗꯤ ꯂꯥꯜꯂꯤꯕꯗꯣ ꯑꯗꯨꯒ ꯆꯞ ꯆꯥꯕ ꯆꯩꯔꯥꯛ ꯄꯤꯕꯤꯌꯨ ꯍꯥꯏꯕꯁꯦ ꯑꯁꯤ ꯍꯥꯏꯅꯤꯡꯉꯦꯕ꯫ ꯑꯩꯈꯣꯏ ꯔꯤꯐ꯭ꯌꯨꯖꯤ ꯅꯠꯇꯦ, ꯑꯩꯈꯣꯏꯒꯤ ꯌꯨꯝꯗꯨꯅꯤ ꯑꯩꯈꯣꯏꯅ ꯄꯥꯝꯃꯤꯕꯁꯦ, ꯑꯩꯈꯣꯏꯒꯤ ꯂꯝꯗꯨꯅꯤ ꯑꯩꯈꯣꯏꯅ ꯄꯥꯝꯃꯤꯕꯁꯦ꯫ ꯑꯩꯈꯣꯏꯅ ꯃꯤꯒꯤ ꯃꯌꯨꯝ ꯃꯨꯟꯒꯦ ꯍꯥꯏꯕ ꯅꯠꯇꯦ, ꯃꯤꯒꯤ ꯂꯝ ꯑꯩꯈꯣꯏ ꯃꯨꯟꯒꯦ ꯍꯥꯏꯕ ꯅꯠꯇꯦ꯫ ꯑꯗꯨꯕꯨ ꯍꯧꯖꯤꯛ ꯑꯃꯨꯛꯀ ꯑꯃꯨꯛ ꯒꯚꯔꯟꯃꯦꯟꯠꯅ ꯑꯃꯗꯤ ꯖꯤꯔꯤꯕꯥꯝꯒꯤ DCꯅ ꯂꯧꯈꯠꯂꯛꯏ ꯍꯥꯏꯔꯤꯕ ꯑꯅꯧꯕ ꯊꯧꯗꯥꯡ, ꯔꯤꯂꯤꯐ ꯀꯦꯝꯗ ꯂꯩꯕ ꯏꯆꯤꯟ ꯏꯅꯥꯎ ꯃꯌꯥꯝ, IDPꯁꯤꯡ ꯅꯧꯅ ꯈꯨꯟꯗꯥ ꯂꯩꯇꯥꯅꯕꯒꯤꯗꯃꯛꯇ ꯁꯥꯐꯒꯗꯕ ꯃꯐꯝ ꯊꯤꯕ ꯍꯨꯝꯕꯒꯤ ꯊꯕꯛ ꯆꯠꯊꯕ ꯍꯧꯔꯦ ꯍꯥꯏꯔꯤ꯫ ꯑꯗꯨꯒꯤ ꯄꯥꯎꯗꯣ ꯑꯩ ꯃꯅꯤꯡꯗ ꯍꯥꯞꯆꯔꯛꯀꯦ꯫ ꯑꯍꯥꯟꯕꯗ ꯍꯥꯏꯔꯤꯕ ꯄꯥꯎꯁꯦ ꯍꯥꯟꯅ ꯇꯥꯁꯤ꯫ ꯑꯁꯤꯅ ꯀꯔꯤ ꯄꯥꯎꯅꯣ ꯍꯥꯏꯕꯗ, ꯑꯍꯥꯟꯕ ꯆꯤꯐ ꯁꯦꯀ꯭ꯔꯦꯇꯔꯤ ꯑꯣꯏꯕꯤꯔꯝꯕ ꯄ꯭ꯔꯁꯥꯟ ꯀꯨꯃꯥꯔꯅ ꯀꯔꯤ ꯐꯣꯡꯗꯣꯛꯄꯤꯈꯤꯒꯦ ꯍꯥꯏꯕꯗꯣ, ꯆꯠꯂꯤꯕ ꯆꯍꯤꯁꯤꯒꯤ ꯖꯨꯟ ꯊꯥꯗꯒꯤ ꯍꯧꯔꯒ ꯗꯤꯁꯦꯝꯕꯔ ꯊꯥꯒꯤ ꯃꯅꯨꯡꯗ ꯇꯥꯡꯀꯛ ꯑꯍꯨꯝ ꯊꯣꯛꯅ IDPꯁꯤꯡ ꯃꯥꯏ ꯃꯥꯏꯒꯤ ꯌꯨꯝꯗ ꯌꯧꯍꯜꯂꯅꯤ, ꯔꯤꯂꯤꯐ ꯀꯦꯝ ꯑꯃꯠꯇ ꯂꯩꯔꯔꯣꯏ ꯍꯥꯏꯅ ꯍꯥꯏꯈꯤꯕ ꯋꯥꯐꯝꯗꯣ ꯑꯗꯨꯗꯨꯅ ꯀꯗꯥꯏ? ꯒꯚꯔꯟꯃꯦꯟꯠ ꯑꯃꯗꯤ ꯑꯩꯈꯣꯏꯒꯤ ꯆꯤꯐ ꯁꯦꯀ꯭ꯔꯦꯇꯔꯤꯒꯤ ꯄꯨꯛꯅꯤꯡ ꯆꯤꯡꯁꯤꯟꯖꯒꯦ꯫ ꯑꯩꯈꯣꯏ ꯃꯩꯇꯩꯁꯦ ꯑꯄꯪꯕꯅꯤ ꯍꯥꯏꯅ ꯈꯜꯂꯤꯕ꯭ꯔꯥ, ꯅꯠꯇ꯭ꯔꯒ ꯃꯩꯇꯩꯒꯤ ꯃꯊꯛꯇꯗꯤ ꯍꯥꯏꯅꯤꯡ ꯍꯥꯏꯅꯤꯡꯕ ꯍꯥꯏꯕ ꯌꯥꯏ ꯍꯥꯏꯅ ꯈꯜꯂꯤꯔꯥ, ꯀꯔꯤ ꯈꯜꯂꯤꯕꯅꯣ ꯑꯗꯨꯗꯤ ꯈꯪꯖꯗ꯭ꯔꯦ꯫ ꯑꯗꯨꯕꯨ ꯁꯦꯟꯇ꯭ꯔꯦꯜ ꯒꯚꯔꯟꯃꯦꯟꯠꯅ ꯂꯧꯈꯠꯄꯤꯔꯛꯏꯕ ꯊꯧꯗꯥꯡ ꯈꯨꯗꯤꯡꯃꯛꯇ ꯑꯩꯈꯣꯏꯅ ꯏꯀꯥꯏ ꯈꯨꯝꯅꯖꯩ꯫ ꯑꯗꯣ ꯈꯥꯡꯕ ꯌꯥꯔꯤꯈꯩ ꯑꯩꯈꯣꯏ ꯈꯥꯡꯖꯒꯅꯤ, ꯉꯝꯃꯛꯇꯕ ꯃꯇꯝꯗꯗꯤ ꯀꯔꯤ ꯑꯣꯏꯔꯛꯀꯅꯤ ꯍꯥꯏꯕꯁꯦ ꯑꯩꯈꯣꯏ ꯏꯁꯥꯃꯛꯁꯨ ꯈꯪꯖꯗꯦ꯫ ꯐꯦꯕ꯭ꯔꯨꯋꯥꯔꯤ 13, ꯏꯪ 2025ꯗꯒꯤ ꯃꯅꯤꯄꯨꯔꯗ ꯆꯂꯥꯏꯔꯛꯂꯤꯕ ꯄ꯭ꯔꯁꯤꯗꯦꯟꯠ ꯔꯨꯜ ꯂꯩꯉꯥꯛꯀꯤ ꯑꯍꯥꯟꯕ ꯆꯤꯐ ꯁꯦꯀ꯭ꯔꯦꯇꯔꯤ ꯑꯣꯏꯔꯝꯕ ꯄ꯭ꯔꯁꯥꯟꯠ ꯀꯨꯃꯥꯔ P.K. ꯁꯤꯡꯍꯅ ꯏꯝꯐꯥꯜ ꯃꯌꯣꯜꯗ ꯄꯥꯡꯊꯣꯛꯄ ꯃꯤꯌꯥꯝ ꯇꯤꯟꯕ ꯂꯩꯉꯥꯛꯀꯤ ꯊꯧꯔꯝ ꯑꯃꯗ ꯔꯤꯂꯤꯐ ꯀꯦꯝꯞꯇ ꯂꯩꯔꯛꯂꯤꯕ IDPꯁꯤꯡꯕꯨ ꯆꯠꯂꯤꯕ ꯆꯍꯤ ꯑꯁꯤꯒꯤ ꯖꯨꯂꯥꯏ ꯊꯥꯗꯒꯤ ꯍꯧꯔꯛꯂꯒ ꯗꯤꯁꯦꯝꯕꯔ ꯐꯥꯎꯕꯒꯤ ꯃꯅꯨꯡꯗ ꯇꯥꯡꯀꯛ ꯑꯍꯨꯝ ꯊꯣꯛꯅ ꯃꯁꯥꯒꯤ ꯃꯌꯨꯝꯁꯤꯡꯗ ꯍꯟꯖꯤꯟꯍꯜꯂꯒꯅꯤ ꯑꯃꯁꯨꯡ ꯗꯤꯁꯦꯝꯕꯔ ꯐꯥꯎꯕꯒꯤ ꯃꯅꯨꯡꯗ ꯃꯅꯤꯄꯨꯔꯗ ꯔꯤꯂꯤꯐ ꯀꯦꯝꯞ ꯑꯃꯠꯇ ꯂꯩꯍꯜꯂꯔꯣꯏ ꯍꯥꯏꯅ ꯐꯣꯡꯗꯣꯛꯇꯨꯅ ꯃꯤꯌꯥꯝꯅ ꯊꯥꯖꯕ ꯄꯤꯔꯝꯕꯒꯤ ꯃꯇꯨꯡ ꯏꯟꯅ ꯂꯩꯉꯥꯛ ꯑꯁꯤꯅ ꯊꯕꯛ ꯑꯁꯤꯒꯤ ꯃꯇꯥꯡꯗ ꯃꯃꯤꯡꯇꯒꯤ ꯑꯣꯏꯅ ꯃꯆꯤꯟꯗ ꯃꯩ ꯃꯨꯕ ꯍꯧꯔꯛꯂꯕꯁꯨ ꯉꯁꯤ ꯐꯥꯎꯕꯗ ꯅꯥꯈꯩ ꯁꯦꯡꯅ IDPꯁꯤꯡꯕꯨ ꯃꯁꯥ ꯃꯁꯥꯒꯤ ꯃꯌꯨꯝꯗ ꯍꯟꯖꯤꯟꯍꯟꯗ꯭ꯔꯤ꯫ ꯏꯆꯤꯟ ꯏꯅꯥꯎ ꯃꯌꯥꯝ, NIAꯅ ꯀꯦꯁꯀꯤ ꯆꯥꯔꯖ ꯁꯤꯠ ꯊꯥꯒꯠꯂꯛꯑꯦ꯫ ꯀꯧꯇ꯭ꯔꯨꯛꯇ ꯀꯨꯀꯤꯁꯤꯡꯅ ꯗ꯭ꯔꯣꯟ ꯕꯣꯝ ꯑꯦꯇꯦꯛ ꯇꯧꯔꯒ ꯉꯥꯉꯣꯝ ꯁꯨꯔꯕꯂꯥ ꯍꯥꯠꯈꯤꯕ ꯑꯃꯗꯤ ꯃꯍꯥꯛꯀꯤ ꯃꯆꯥꯅꯨꯄꯤ ꯄꯤꯛꯂꯤꯕꯤ ꯔꯣꯁꯤꯌꯥꯒꯤ ꯌꯦꯠ ꯊꯪꯕ ꯈꯨꯠ ꯁꯣꯛꯈꯤꯕ ꯑꯗꯨꯒꯤ ꯀꯦꯁꯇꯨꯒ ꯃꯔꯤ ꯂꯩꯅꯅ NIAꯅ ꯁ꯭ꯄꯦꯁꯤꯑꯦꯜ ꯀꯣꯔꯠ, NIA Manipur investigation ꯑꯦꯖꯦꯟꯁꯤꯗ ꯆꯥꯔꯖ ꯁꯤꯠ ꯊꯥꯒꯠꯂꯛꯑꯦ ꯍꯥꯏꯔꯤ꯫ ꯇꯥꯟꯖꯥꯁꯤꯗ ꯍꯥꯏꯖꯒꯗꯕꯗꯤ, ꯑꯁꯤꯒꯨꯝꯕ ꯀꯨꯀꯤꯁꯤꯡꯅ ꯇꯦꯔꯣꯔꯤꯖꯝꯒꯤ ꯊꯕꯛ ꯊꯧꯑꯣꯡ ꯇꯧꯔꯦ ꯍꯥꯏꯕꯒꯤ ꯈꯨꯗꯝ ꯆꯥꯡꯗꯝ ꯃꯃꯥꯡꯗꯁꯨ ꯃꯌꯥꯝ ꯑꯃ ꯂꯩꯈ꯭ꯔꯕꯅꯤ꯫ ꯍꯧꯖꯤꯛ NIAꯅ ꯁ꯭ꯄꯦꯁꯤꯑꯦꯜ ꯀꯣꯔꯠ, NIA Manipur investigation ꯑꯦꯖꯦꯟꯁꯤꯗ ꯆꯥꯔꯖ ꯁꯤꯠꯁꯦ ꯊꯥꯒꯠꯂꯛꯑꯕꯅꯤꯅ, ꯀꯨꯀꯤꯁꯤꯡꯅ ꯇꯦꯔꯣꯔꯤꯖꯝꯒꯤ ꯊꯕꯛ ꯊꯧꯑꯣꯡ ꯇꯧꯔꯤꯕ ꯑꯁꯤꯒꯨꯝꯕ ꯇꯦꯔꯣꯔꯤꯁꯁꯤꯡꯁꯤꯒꯤ ꯃꯊꯛꯇ ꯑꯥꯏꯟꯒꯤ ꯑꯣꯏꯕ ꯂꯤꯒꯦꯜ ꯑꯦꯛꯁꯟ ꯂꯧꯈꯠꯄꯤꯔꯛꯀꯅꯤ ꯍꯥꯏꯕ ꯑꯩꯈꯣꯏ ꯊꯥꯖꯕꯁꯨ ꯊꯝꯖꯔꯤ꯫ ꯃꯔꯥꯜ ꯂꯩꯖꯗ꯭ꯔꯕ ꯃꯩꯇꯩꯒꯤ ꯃꯊꯛꯇ ꯑꯁꯤꯒꯨꯝꯕ ꯇꯦꯔꯣꯔꯤꯖꯝꯒꯤ ꯊꯕꯛ ꯊꯧꯑꯣꯡꯁꯦ ꯀꯨꯀꯤꯁꯤꯡꯅ ꯑꯁꯨꯝ ꯆꯠꯊꯕꯁꯦ ꯂꯦꯞꯇꯦ ꯑꯃꯗꯤ ꯀꯨꯀꯤꯁꯤꯡꯅ ꯌꯦꯜꯍꯧꯃꯤ ꯑꯣꯏꯔꯤꯕ, ꯏꯟꯗꯤꯖꯤꯅꯁ ꯑꯣꯏꯔꯤꯕ ꯃꯩꯇꯩꯒꯤ ꯃꯊꯛꯇ ꯑꯁꯤꯒꯨꯝꯕ ꯇꯦꯔꯣꯔꯤꯖꯝꯒꯤ ꯊꯕꯛ ꯊꯧꯑꯣꯡ ꯆꯠꯊꯔꯤꯕ ꯀꯨꯀꯤ ꯇꯦꯔꯣꯔꯤꯁꯁꯤꯡꯁꯤꯒꯤ ꯃꯊꯛꯇ ꯁꯦꯟꯇ꯭ꯔꯦꯜ ꯒꯚꯔꯟꯃꯦꯟꯠꯅ ꯀꯔꯤ ꯑꯦꯛꯁꯟ ꯂꯧꯈꯠꯄꯤꯔꯛꯇꯣꯔꯤꯕ ꯑꯃꯗꯤ ꯑꯩꯈꯣꯏꯒꯤ ꯁ꯭ꯄꯦꯁꯤꯑꯦꯜ ꯀꯣꯔꯠ, NIA Manipur investigation ꯑꯦꯖꯦꯟꯁꯤꯗ NIAꯅ ꯆꯥꯔꯖ ꯁꯤꯠ ꯊꯥꯒꯠꯂꯛꯑꯕꯅꯤꯅ ꯍꯟꯗꯛꯇꯤ ꯑꯩꯈꯣꯏ ꯃꯌꯥꯝꯅꯁꯨ ꯊꯥꯖꯕ ꯑꯃ ꯊꯝꯖꯔꯤ꯫ ꯑꯁꯤꯒꯨꯝꯕ ꯇꯦꯔꯣꯔꯤꯁꯁꯤꯡꯁꯤꯒꯤ ꯃꯊꯛꯇ, ꯇꯦꯔꯣꯔꯤꯖꯝꯒꯤ ꯊꯕꯛ ꯊꯧꯑꯣꯡ ꯇꯧꯔꯤꯕ ꯀꯨꯀꯤ ꯇꯦꯔꯣꯔꯤꯁꯁꯤꯡꯁꯤꯒꯤ ꯃꯊꯛꯇ ꯆꯞ ꯆꯥꯕ ꯑꯥꯏꯟꯒꯤ ꯑꯣꯏꯕ ꯂꯤꯒꯦꯜ ꯑꯦꯛꯁꯟ ꯂꯧꯈꯠꯄꯤꯔꯛꯀꯅꯤ ꯍꯥꯏꯕꯒꯤ ꯊꯥꯖꯕꯁꯨ ꯊꯝꯖꯔꯤ꯫ ꯏꯟꯗꯤꯌꯥ ꯍꯥꯏꯔꯤꯕ ꯏꯟꯗꯤꯌꯥꯁꯦ ꯑꯁꯤꯒꯨꯝꯕ ꯇꯦꯔꯣꯔꯤꯁꯀꯤ ꯊꯕꯛ ꯊꯧꯑꯣꯡ ꯆꯠꯊꯕ ꯌꯥꯗꯦ, ꯇꯦꯔꯣꯔꯤꯖꯝꯒꯤ ꯊꯕꯛ ꯊꯧꯑꯣꯡ ꯇꯧꯕ ꯌꯥꯗꯦ, ꯏꯟꯗꯤꯌꯥꯗ ꯇꯦꯔꯣꯔꯤꯁ ꯃꯨꯊꯠꯀꯅꯤ ꯍꯥꯏꯅ ꯑꯩꯈꯣꯏ ꯁꯦꯟꯇ꯭ꯔꯦꯜ ꯒꯚꯔꯟꯃꯦꯟꯠꯅꯁꯨ ꯍꯥꯏꯗꯨꯅ ꯂꯩꯈ꯭ꯔꯕꯅꯤ꯫ ꯑꯗꯨꯅ ꯑꯁꯤꯒꯨꯝꯕ ꯇꯦꯔꯣꯔꯤꯖꯝꯒꯤ ꯊꯕꯛ ꯊꯧꯑꯣꯡ ꯇꯧꯔꯤꯕ ꯃꯤꯆꯝꯒꯤ ꯃꯊꯛꯇ ꯗ꯭ꯔꯣꯟ ꯕꯣꯝ ꯑꯦꯇꯦꯛ ꯇꯧꯔꯒ ꯃꯔꯥꯜ ꯂꯩꯖꯗ꯭ꯔꯕ ꯃꯤꯆꯝ ꯀꯌꯥꯕꯨ ꯑꯁꯨꯃꯥꯏꯅ ꯇꯝꯊꯤ ꯇꯝꯊꯤꯅ ꯍꯥꯠꯂꯤꯕ ꯀꯨꯀꯤ ꯇꯦꯔꯣꯔꯤꯁꯁꯤꯡꯁꯤꯒꯤ ꯃꯊꯛꯇ ꯁꯦꯟꯇ꯭ꯔꯦꯜ ꯒꯣꯚꯔꯟꯃꯦꯟꯠ ꯑꯃꯗꯤ ꯅꯦꯁꯅꯦꯜ ꯏꯟꯚꯦꯁꯇꯤꯒꯦꯁꯟ ꯑꯦꯖꯦꯟꯁꯤ ꯃꯌꯥꯝ ꯑꯃ ꯂꯩꯔꯤꯕꯁꯤꯅ ꯆꯞ ꯆꯥꯕ ꯂꯤꯒꯦꯜ ꯑꯣꯏꯕ ꯑꯦꯛꯁꯟ ꯂꯧꯈꯠꯄꯤꯔꯛꯀꯅꯤ ꯍꯥꯏꯕꯒꯤ ꯑꯩꯈꯣꯏ ꯊꯥꯖꯕꯁꯨ ꯊꯝꯖꯔꯤ꯫ ꯃꯔꯥꯜ ꯂꯩꯖꯗ꯭ꯔꯕ ꯄꯤꯛꯂꯤꯕ, ꯌꯥꯝ ꯄꯤꯛꯂꯤꯕꯤ, ꯆꯍꯤ ꯅꯧꯔꯤꯕꯤ ꯔꯣꯁꯤꯌꯥꯒꯤ ꯃꯃꯥꯗꯤ ꯑꯃꯨꯛ ꯍꯜꯂꯛꯑꯔꯣꯏ꯫ ꯑꯗꯨꯕꯨ ꯔꯣꯁꯤꯌꯥꯒꯤ ꯃꯃꯥ ꯀꯥꯏꯅꯈ꯭ꯔꯕꯒꯤ ꯃꯇꯨꯡꯗ ꯔꯣꯁꯤꯌꯥꯒꯨꯝꯕ ꯀꯌꯥ ꯑꯃ ꯊꯣꯛꯂꯛꯑꯒ ꯃꯃꯥ ꯑꯃꯨꯛ ꯀꯥꯏꯅꯗꯅꯕꯒꯤꯗꯃꯛꯇ ꯄꯤꯛꯂꯤꯕ ꯔꯣꯁꯤꯌꯥꯅ ꯈꯥꯡꯉꯤꯕ ꯃꯃꯥ ꯀꯥꯏꯅꯕꯒꯤ ꯃꯩꯆꯥꯛꯁꯦ ꯑꯁꯤ ꯀꯅꯥꯒꯨꯝꯕ ꯑꯃꯗꯁꯨ ꯑꯣꯏꯗꯅꯕꯒꯤꯗꯃꯛꯇ ꯁꯦꯟꯇ꯭ꯔꯦꯜ ꯒꯣꯚꯔꯟꯃꯦꯟꯠꯀꯤ ꯄꯨꯛꯅꯤꯡ ꯆꯤꯡꯁꯤꯟꯖꯒꯦ ꯑꯃꯗꯤ ꯃꯔꯥꯜ ꯂꯩꯖꯗ꯭ꯔꯕ ꯀꯌꯥꯒꯤ ꯃꯊꯛꯇ ꯀꯨꯀꯤ ꯇꯦꯔꯣꯔꯤꯁꯁꯤꯡꯅ ꯇꯦꯔꯣꯔꯤꯖꯝꯒꯤ ꯊꯕꯛ ꯊꯧꯑꯣꯡ ꯆꯠꯊꯔꯤꯕ ꯑꯁꯤꯒꯨꯝꯕ ꯇꯦꯔꯣꯔꯤꯁꯁꯤꯡꯁꯤꯒꯤ ꯃꯊꯛꯇ ꯑꯥꯏꯟꯒꯤ ꯑꯣꯏꯕ ꯂꯤꯒꯦꯜ ꯑꯦꯛꯁꯟ ꯂꯧꯈꯠꯄꯤꯔꯛꯀꯅꯤ ꯍꯥꯏꯕꯒꯤ ꯊꯥꯖꯕꯁꯨ ꯊꯝꯖꯔꯤ꯫ NIAꯅ ꯑꯁꯤ ꯗ꯭ꯔꯣꯟ ꯕꯣꯝꯕꯤꯡꯁꯤꯒ ꯃꯔꯤ ꯂꯩꯅꯅ ꯉꯥꯉꯣꯝ ꯁꯨꯔꯕꯂꯥ ꯍꯥꯠꯈꯤꯕ ꯑꯃꯗꯤ ꯃꯍꯥꯛꯀꯤ ꯃꯆꯥꯅꯨꯄꯤ ꯁꯣꯛꯈꯤꯕꯒꯤ ꯃꯇꯥꯡꯗ NIAꯅ ꯆꯥꯔꯖ ꯁꯤꯠ ꯄꯤꯈꯠꯂꯛꯑꯕꯅꯤꯅ, NIAꯅ ꯆꯥꯔꯖ ꯁꯤꯠ ꯄꯤꯈꯠꯂꯛꯑꯕꯅꯤꯅ ꯍꯟꯗꯛꯇꯤ ꯁ꯭ꯄꯦꯁꯤꯑꯦꯜ ꯀꯣꯔꯠ NIA Manipur investigation ꯑꯦꯖꯦꯟꯁꯤꯅ ꯆꯞ ꯆꯥꯕ ꯂꯤꯒꯦꯜꯒꯤ ꯑꯣꯏꯕ ꯑꯦꯛꯁꯟ ꯂꯧꯈꯠꯄꯤꯔꯛꯀꯅꯤ ꯍꯥꯏꯕ ꯑꯩꯈꯣꯏ ꯊꯥꯖꯕ ꯊꯝꯖꯔꯤ꯫ ꯏꯆꯤꯟ ꯏꯅꯥꯎ ꯃꯌꯥꯝ, ꯄꯥꯎꯁꯦ ꯇꯥꯃꯤꯟꯅꯁꯤ꯫ ꯀꯨꯀꯤ ꯇꯦꯔꯣꯔꯤꯁꯁꯤꯡꯅ ꯀꯧꯇ꯭ꯔꯨꯛꯇ ꯗ꯭ꯔꯣꯟ ꯕꯣꯝꯕꯤꯡ ꯇꯧꯗꯨꯅ ꯁꯨꯔꯕꯂꯥ ꯍꯥꯠꯂꯒ ꯃꯆꯥꯅꯨꯄꯤ ꯁꯣꯛꯍꯟꯈꯤꯕ ꯀꯦꯁꯀꯤ ꯆꯥꯔꯖ ꯁꯤꯠ NIAꯅ ꯊꯥꯒꯠꯂꯛꯂꯤ꯫ ꯃꯦ 3, ꯏꯪ 2023ꯗꯒꯤ ꯍꯧꯔꯛꯈꯤꯕ ꯂꯥꯟꯒꯤ ꯑꯀꯟꯕ ꯃꯇꯝ ꯑꯣꯏꯈꯤꯕ ꯃꯃꯥꯡꯒꯤ ꯀꯨꯝꯖꯥ ꯏꯪ 2024ꯒꯤ ꯁꯦꯞꯇꯦꯝꯕꯔ 1ꯗ ꯀꯨꯀꯤ ꯇꯦꯔꯣꯔꯤꯁꯁꯤꯡꯅ ꯏꯝꯐꯥꯜ ꯋꯦꯁꯀꯤ ꯀꯧꯇ꯭ꯔꯨꯛ ꯑꯃꯁꯨꯡ ꯀꯗꯪꯕꯥꯟꯒꯤ ꯑꯦꯔꯤꯌꯥꯁꯤꯡꯗ ꯗ꯭ꯔꯣꯟ ꯕꯣꯝꯕꯤꯡ ꯆꯠꯊꯔꯛꯇꯨꯅ ꯑꯀꯟꯕ ꯑꯦꯇꯦꯛ ꯇꯧꯔꯛꯄꯗ ꯐꯌꯦꯡꯗꯒꯤ ꯉꯥꯉꯣꯝ ꯁꯨꯔꯕꯂꯥ, ꯆꯍꯤ 31 ꯀꯧꯕꯤ ꯃꯧꯅꯥ ꯑꯃ ꯂꯩꯈꯤꯗꯕ ꯑꯃꯁꯨꯡ ꯃꯍꯥꯛꯅ ꯃꯈꯨꯠ ꯁꯝꯂꯒ ꯂꯥꯛꯃꯤꯟꯅꯈꯤꯕꯤ ꯄꯤꯛꯂꯤꯕꯤ ꯃꯆꯥꯅꯨꯄꯤ ꯔꯣꯁꯤꯌꯥꯒꯤꯅ ꯌꯦꯠꯀꯤ ꯈꯨꯗꯥꯡꯗ ꯅꯣꯡꯃꯩ ꯃꯔꯨꯅ ꯄꯥꯟꯗꯨꯅ ꯁꯣꯛꯈꯤꯕ ꯊꯧꯗꯣꯛꯀꯤ ꯃꯇꯥꯡꯗ NIAꯅ ꯂꯧꯈꯠꯄ ꯀꯦꯁꯀꯤ ꯆꯥꯔꯖ ꯁꯤꯠ ꯉꯁꯤ ꯁ꯭ꯄꯦꯁꯤꯑꯦꯜ ꯀꯣꯔꯠ NIA ꯃꯅꯤꯄꯨꯔꯒꯤ ꯀꯣꯔꯠꯇ ꯏꯟꯚꯦꯁꯇꯤꯒꯦꯁꯟ ꯑꯦꯖꯦꯟꯁꯤ ꯑꯁꯤꯅ ꯐꯥꯏꯜ ꯇꯧꯔꯛꯈ꯭ꯔꯦ꯫ ꯏꯆꯤꯟ ꯏꯅꯥꯎ ꯃꯌꯥꯝ, ꯃꯩꯇꯩ ꯑꯩꯈꯣꯏꯁꯦ ꯌꯥꯝꯅ ꯐꯠꯇꯦ꯫ ꯃꯩꯇꯩ ꯑꯩꯈꯣꯏꯁꯦ ꯃꯤ ꯇꯤꯟꯅꯕ ꯉꯝꯗꯦ꯫ ꯁꯦ ꯀꯨꯀꯤꯅ ꯁꯦꯟꯇ꯭ꯔꯦꯜ ꯒꯣꯚꯔꯟꯃꯦꯟꯠꯗ ꯍꯥꯏꯔꯤꯕ ꯋꯥꯐꯝꯁꯦ ꯊꯥꯡꯒꯠꯂꯤꯕꯅꯦꯕ꯫ ꯇꯥꯟꯖꯥꯁꯤꯗ ꯁꯦꯟꯇ꯭ꯔꯦꯜ ꯒꯣꯚꯔꯟꯃꯦꯟꯠꯀꯤ ꯄꯨꯛꯅꯤꯡ ꯆꯤꯡꯁꯤꯟꯖꯒꯦ ꯑꯃꯗꯤ ꯂꯩꯔꯤꯕ ꯃꯥꯂꯦꯝꯒꯤ ꯏꯆꯤꯟ ꯏꯅꯥꯎ ꯈꯨꯗꯤꯡꯃꯛꯀꯤ ꯄꯨꯛꯅꯤꯡ ꯆꯤꯡꯁꯤꯟꯖꯒꯦꯕ꯫ ꯃꯩꯇꯩ ꯑꯩꯈꯣꯏꯁꯦ ꯐꯠꯇꯦ, ꯃꯩꯇꯩ ꯑꯩꯈꯣꯏꯁꯦ ꯃꯤ ꯇꯤꯟꯅꯕ ꯉꯝꯗꯦ ꯍꯥꯏꯅ ꯀꯨꯀꯤꯅ ꯍꯥꯏꯔꯤꯕ ꯃꯩꯇꯩꯒ ꯀꯨꯀꯤꯒ ꯄꯨꯟꯅ ꯂꯩꯃꯤꯟꯅꯕ ꯉꯝꯃꯔꯣꯏ, ꯃꯔꯝ ꯑꯗꯨꯅ ꯀꯨꯀꯤꯒꯤ ꯁꯦꯄꯔꯦꯠ ꯑꯦꯗꯃꯤꯅꯤꯁꯇ꯭ꯔꯦꯁꯟ ꯄꯤꯕꯤꯌꯨ ꯍꯥꯏꯅ ꯀꯨꯀꯤꯁꯤꯡꯅ ꯁꯦꯟꯇ꯭ꯔꯦꯜ ꯒꯣꯚꯔꯟꯃꯦꯟꯗ ꯀꯞꯁꯟꯅꯕ ꯂꯥꯎꯁꯟꯅꯔꯤꯑꯕ꯫ ꯇꯥꯟꯖꯥꯁꯤꯗ ꯋꯥꯍꯪ ꯑꯃ ꯑꯣꯏꯅ ꯍꯪꯖꯒꯦꯕ, ꯀꯨꯀꯤꯁꯤꯡꯅ ꯃꯥꯂꯦꯝꯒꯤ ꯀꯔꯝꯕ ꯃꯐꯝꯗ ꯅꯨꯡꯁꯤ ꯆꯥꯟꯅꯅ ꯂꯩꯃꯤꯟꯅꯕ ꯉꯝꯒꯦꯕ? ꯑꯁꯤ ꯁꯦꯟꯇ꯭ꯔꯦꯜ ꯒꯣꯚꯔꯟꯃꯦꯟꯗ ꯋꯥꯍꯪ ꯑꯃ ꯑꯣꯏꯅ ꯍꯪꯖꯒꯦꯕ꯫ ꯅꯥꯒꯥꯂꯦꯟꯗ ꯀꯨꯀꯤꯅ ꯑꯁꯨꯝ ꯏꯔꯥꯡ ꯁꯧꯒꯠꯂꯤ, ꯅꯥꯒꯥꯒ ꯀꯨꯀꯤꯒ ꯑꯁꯨꯝ ꯏꯔꯥꯡ ꯊꯣꯛꯈꯤ꯫ ꯑꯗꯨꯒ ꯑꯃꯨꯛꯀ ꯃ꯭ꯌꯥꯟꯃꯥꯔꯗ ꯀꯨꯀꯤꯅ ꯑꯁꯨꯝ ꯏꯔꯥꯡ ꯁꯧꯒꯠꯂꯤ, ꯕꯔꯃꯥꯗ ꯀꯨꯀꯤꯅ ꯁꯨꯝ ꯏꯔꯥꯡ ꯇꯧꯗꯕ꯭ꯔꯥꯕ? ꯑꯗꯨꯒ ꯑꯃꯨꯛꯀ ꯑꯁꯥꯝꯗ ꯀꯨꯀꯤ ꯆꯪꯉꯦ, ꯀꯨꯀꯤꯅ ꯁꯨꯝ ꯑꯁꯥꯝꯗ ꯏꯔꯥꯡ ꯁꯧꯒꯠꯂꯤ, ꯀꯥꯔꯕꯤ ꯑꯥꯡꯂꯣꯡꯗ ꯀꯨꯀꯤꯅ ꯑꯗꯨꯛꯀꯤ ꯃꯇꯤꯛ ꯏꯔꯥꯡ ꯇꯧꯔꯤ꯫ ꯑꯗꯨꯒ ꯑꯃꯨꯛꯀ ꯕꯪꯒ꯭ꯂꯥꯗꯦꯁꯇ ꯀꯨꯀꯤꯅ ꯏꯔꯥꯡ ꯇꯧꯗꯕ꯭ꯔꯥ? ꯕꯪꯒ꯭ꯂꯥꯗꯦꯁꯇꯁꯨ ꯀꯨꯀꯤꯁꯤꯡꯅ ꯏꯔꯥꯡ ꯁꯧꯒꯠꯂꯤ꯫ ꯑꯗꯨ ꯂꯣꯏꯔꯦꯗꯅ, ꯃꯐꯝꯁꯦ ꯌꯥꯝꯈꯔꯦ꯫ ꯀꯔꯝ ꯀꯔꯝꯕ ꯃꯐꯝꯅꯣ ꯍꯥꯏꯗꯣꯔꯤꯁꯦ? ꯅꯥꯒꯥꯂꯦꯟ, ꯃꯅꯤꯄꯨꯔ, ꯕꯪꯒ꯭ꯂꯥꯗꯦꯁ, ꯕꯔꯃꯥ, ꯑꯁꯥꯝ, ꯑꯁꯤꯒꯨꯝꯕ ꯃꯐꯝ ꯀꯌꯥ ꯑꯃ ꯂꯩꯔꯤ꯫ ꯑꯁꯤꯒꯨꯝꯕ ꯃꯐꯝ ꯈꯨꯗꯤꯡꯃꯛꯇ ꯀꯨꯀꯤꯅ ꯇꯤꯟꯅꯕ ꯉꯝꯗꯦ꯫ ꯑꯗꯨ ꯑꯣꯏꯔꯒꯗꯤ ꯑꯁꯤꯒꯨꯝꯕ ꯁ꯭ꯇꯦꯠ ꯀꯌꯥꯗ ꯂꯩꯔꯤꯕ ꯐꯨꯔꯨꯞ ꯈꯨꯗꯤꯡꯃꯛꯁꯦ ꯀꯔꯤ ꯍꯥꯏꯅꯤ? ꯐꯨꯔꯨꯞ ꯈꯨꯗꯤꯡꯃꯛꯁꯤꯅ ꯐꯠꯇ꯭ꯔꯤꯔꯥ? ꯀꯨꯀꯤ ꯈꯛꯇꯅ ꯐꯔꯤꯔꯥ? ꯃꯩꯇꯩ ꯑꯩꯈꯣꯏꯁꯤꯁꯨ ꯀꯨꯀꯤꯅ ꯐꯠꯇꯦ ꯍꯥꯏꯔꯤ꯫ ꯀꯔꯤꯒꯤꯅꯣ ꯍꯥꯏꯕꯗ ꯍꯧꯖꯤꯛ ꯃꯅꯤꯄꯨꯔꯗ ꯀꯨꯀꯤꯒ ꯃꯩꯇꯩꯒ ꯏꯔꯥꯡ ꯊꯣꯛꯄꯒꯤ ꯃꯔꯝ ꯑꯣꯏꯅ꯫ ꯑꯗꯨ ꯑꯣꯏꯔꯒꯗꯤ ꯃꯐꯝ ꯈꯨꯗꯤꯡꯃꯛꯇ ꯂꯩꯔꯤꯕ ꯃꯅꯤꯄꯨꯔ, ꯅꯥꯒꯥꯂꯦꯟ, ꯕꯔꯃꯥ, ꯕꯪꯒ꯭ꯂꯥꯗꯦꯁ, ꯑꯁꯥꯝ, ꯑꯁꯤꯒꯨꯝꯕ ꯃꯐꯝ ꯈꯨꯗꯤꯡꯃꯛꯇ ꯂꯩꯔꯤꯕ ꯀꯝꯃ꯭ꯌꯨꯅꯤꯇꯤꯁꯤꯡꯁꯦ ꯂꯣꯏꯅ ꯐꯠꯇ꯭ꯔꯕ꯭ꯔꯥꯕ? ꯀꯔꯝꯕ ꯃꯐꯝꯗꯅꯣ ꯀꯨꯀꯤꯅ ꯅꯨꯡꯁꯤ ꯆꯥꯟꯅꯅ ꯇꯤꯟꯅꯅ ꯂꯩꯔꯤꯕꯁꯦ ꯀꯔꯝꯕ ꯃꯐꯝꯗ ꯂꯩꯒꯦꯕ? ꯑꯗꯨꯅ ꯁꯦꯟꯇ꯭ꯔꯦꯜ ꯒꯣꯚꯔꯟꯃꯦꯟꯗ ꯍꯥꯏꯖꯒꯗꯕꯗꯤ, ꯃꯩꯇꯩꯅ ꯉꯁꯤ ꯌꯧꯐꯥꯎꯗ ꯐꯨꯔꯨꯞ ꯑꯃꯠꯇꯒ ꯑꯣꯟꯁꯤꯜꯂꯒ ꯑꯁꯨꯃꯥꯏꯅ ꯀꯨꯀꯤꯁꯤꯡꯅ ꯆꯠꯊꯔꯤꯕ ꯑꯥꯏꯟ ꯀꯥꯏꯕ ꯇꯦꯔꯣꯔꯤꯖꯝꯒꯤ ꯊꯕꯛ ꯊꯧꯑꯣꯡꯁꯦ ꯉꯁꯤ ꯌꯧꯐꯥꯎꯗ ꯃꯩꯇꯩꯅ ꯑꯃꯐꯥꯎ ꯇꯧꯈꯤꯕ ꯂꯩꯇꯦ꯫ ꯃꯩꯇꯩꯗꯤ ꯐꯨꯔꯨꯞ ꯈꯨꯗꯤꯡꯃꯛꯀ ꯅꯨꯡꯁꯤ ꯆꯥꯟꯅꯅ ꯂꯩꯃꯤꯟꯅꯩ꯫ ꯃꯐꯝ ꯈꯨꯗꯤꯡꯃꯛꯇ, ꯅꯥꯒꯥꯂꯦꯟ ꯑꯣꯏꯒꯦꯔꯥ, ꯃꯅꯤꯄꯨꯔ ꯑꯣꯏꯒꯦꯔꯥ, ꯕꯪꯒ꯭ꯂꯥꯗꯦꯁ ꯑꯣꯏꯒꯦꯔꯥ, ꯕꯔꯃꯥ ꯑꯣꯏꯒꯦꯔꯥ, ꯑꯁꯥꯝ ꯑꯣꯏꯒꯦꯔꯥ, ꯑꯁꯨꯝ ꯅꯨꯡꯁꯤ ꯆꯥꯟꯅꯅ ꯂꯩꯃꯤꯟꯅꯩꯕ꯫ ꯃꯤꯅꯨꯡꯁꯤ ꯆꯥꯎꯕ ꯃꯩꯇꯩꯅꯦꯕ ꯑꯩꯈꯣꯏ ꯃꯩꯇꯩꯁꯦꯀꯣ꯫ ꯑꯗꯨꯅ ꯐꯨꯔꯨꯞ ꯈꯨꯗꯤꯡꯃꯛꯀ ꯑꯩꯈꯣꯏꯒꯗꯤ ꯌꯥꯝꯅ ꯅꯨꯡꯁꯤꯅꯩꯌꯦꯕ꯫ ꯑꯗꯣ ꯀꯨꯀꯤꯗꯤ ꯐꯨꯔꯨꯞ ꯑꯃꯠꯇꯒ ꯅꯨꯡꯁꯤ ꯆꯥꯟꯅꯅ ꯂꯩꯃꯤꯟꯅꯕ ꯉꯝꯗꯦꯕ꯫ ꯃꯈꯣꯏꯗꯤ ꯇꯥꯟꯖꯥ ꯍꯦꯛ ꯐꯪꯕꯒ ꯃꯈꯣꯏꯁꯦ ꯍꯦꯛꯇ ꯃꯤꯍꯤꯡꯁꯥꯒꯤ ꯋꯥꯈꯜ ꯑꯃ ꯂꯩꯕꯅꯤꯅ, ꯑꯁꯤꯒꯨꯝꯕ ꯀꯨꯀꯤ ꯇꯦꯔꯣꯔꯤꯁ, ꯏꯂꯤꯒꯦꯜ ꯏꯃꯤꯒ꯭ꯔꯦꯟꯠꯁ, ꯀꯨꯀꯤ ꯅꯥꯔꯀꯣ ꯇꯦꯔꯣꯔꯤꯁꯁꯤꯡꯁꯤꯅ ꯀꯞꯁꯟꯅꯔ ꯂꯥꯎꯁꯟꯅꯔꯒ ꯃꯩꯇꯩꯒ ꯄꯨꯟꯅ ꯂꯩꯕ ꯉꯝꯃꯣꯏ, ꯃꯩꯇꯩꯁꯦ ꯃꯤꯅꯨꯡꯁꯤ ꯌꯥꯎꯗꯦ, ꯃꯩꯇꯩ ꯐꯠꯇꯦ, ꯃꯩꯇꯩ ꯃꯤ ꯇꯤꯟꯅꯕ ꯉꯝꯗꯦ ꯍꯥꯏꯔꯤꯕꯁꯦ, ꯃꯩꯇꯩꯅ ꯐꯨꯔꯨꯞ ꯑꯃꯠꯇꯒ ꯈꯠꯅ ꯆꯩꯅꯕ ꯂꯩꯇꯦ꯫ ꯃꯩꯇꯩꯗꯤ ꯃꯥꯂꯦꯝꯒꯤ ꯂꯩꯔꯤꯕ ꯃꯐꯝ ꯈꯨꯗꯤꯡꯃꯛꯇ ꯅꯨꯡꯁꯤ ꯆꯥꯟꯅꯅ ꯂꯩꯃꯤꯟꯅꯩ꯫ ꯑꯁꯥꯝꯗꯁꯨ ꯂꯩ, ꯃꯅꯤꯄꯨꯔꯗꯁꯨ ꯂꯩ, ꯕꯔꯃꯥꯗꯁꯨ ꯂꯩ, ꯕꯪꯒ꯭ꯂꯥꯗꯦꯁꯇꯁꯨ ꯂꯩ, ꯅꯥꯒꯥꯂꯦꯟꯗꯁꯨ ꯂꯩ, ꯃꯐꯝ ꯈꯨꯗꯤꯡꯃꯛꯇ ꯂꯩ꯫ ꯑꯗꯨꯕꯨ ꯀꯨꯀꯤꯗꯤ ꯆꯠꯂꯨ ꯆꯠꯂꯨ ꯃꯐꯝ ꯈꯨꯗꯤꯡꯃꯛꯇ ꯍꯦꯛꯇ ꯃꯈꯣꯏꯒꯤ ꯗꯤꯃꯥꯟ, ꯀꯨꯀꯤꯂꯦꯟ, ꯀꯨꯀꯤꯂꯦꯟ, ꯀꯨꯀꯤꯂꯦꯟ ꯍꯥꯏꯅ ꯀꯨꯀꯤꯒꯤ ꯑꯉꯥꯎꯕ ꯑꯁꯤꯒꯨꯝꯕ ꯑꯥꯏꯟ ꯀꯥꯏꯕ ꯊꯕꯛꯁꯦ ꯆꯠꯊꯕꯅꯤꯅ, ꯃꯤꯒꯤ ꯃꯌꯨꯝꯗ ꯆꯪꯉꯒ ꯃꯤꯒꯤ ꯃꯌꯨꯝꯗ ꯃꯥꯒꯤ ꯃꯌꯨꯝꯅꯤ ꯍꯥꯏꯅ ꯍꯥꯏꯔꯨꯔꯗꯤ, ꯑꯗꯨ ꯑꯣꯏꯗꯤ ꯏꯔꯥꯡ ꯁꯧꯒꯠꯂꯛ ꯇꯥꯕ꯫ ꯑꯗꯨꯅ ꯍꯥꯏꯔꯤꯕ ꯀꯨꯀꯤ ꯏꯂꯤꯒꯦꯜ ꯏꯃꯤꯒ꯭ꯔꯦꯟꯠꯁ, ꯀꯨꯀꯤ ꯅꯥꯔꯀꯣ ꯇꯦꯔꯣꯔꯤꯁ, ꯃꯤꯒꯤ ꯃꯄꯣꯠ ꯄꯥꯝꯕ ꯑꯁꯤꯒꯨꯝꯕ ꯀ꯭ꯔꯥꯏꯝꯒꯤ ꯊꯕꯛ ꯆꯠꯊꯔꯤꯕ ꯀꯨꯀꯤꯁꯤꯡꯁꯤꯒꯤ ꯃꯊꯛꯇ ꯁꯦꯟꯇ꯭ꯔꯦꯜ ꯒꯣꯚꯔꯟꯃꯦꯟꯠꯅ ꯀꯔꯤ ꯂꯤꯒꯦꯜꯒꯤ ꯑꯣꯏꯕ ꯑꯦꯛꯁꯟ ꯂꯧꯈꯠꯄꯤꯔꯛꯇꯣꯏꯅꯣ ꯍꯥꯏꯕꯁꯦ ꯑꯩꯈꯣꯏ ꯁꯦꯟꯇ꯭ꯔꯦꯜ ꯒꯣꯚꯔꯟꯃꯦꯟꯠꯀꯤ ꯄꯨꯛꯅꯤꯡ ꯆꯤꯡꯁꯤꯟꯖꯒꯦ꯫ ꯕꯔꯃꯥꯒꯤ ꯂꯥꯜꯍꯧꯕ KIAꯅ ꯂꯩꯔꯝꯕ ꯀꯦꯝꯞꯁꯤꯡ ꯂꯣꯏꯅ ꯃꯩ ꯊꯥꯗꯣꯛꯈ꯭ꯔꯦ꯫ ꯖꯨꯟꯇꯥ ꯂꯥꯟꯃꯤꯅ ꯋꯦꯂꯦꯠ ꯇꯥꯎꯟꯁꯤꯞꯀꯤ ꯈꯨꯡꯒꯪ ꯇꯔꯦꯠ ꯃꯩ ꯊꯥꯗꯣꯛꯈ꯭ꯔꯦ꯫ ꯁꯥꯒꯦꯡ ꯔꯤꯖꯟꯒꯤ ꯋꯦꯂꯦꯠ ꯇꯥꯎꯟꯁꯤꯞꯀꯤ ꯃꯅꯨꯡꯗ ꯂꯩꯕ ꯈꯨꯡꯒꯪ ꯇꯔꯦꯠ ꯃ꯭ꯌꯥꯟꯃꯥꯔ ꯖꯨꯟꯇꯥ ꯂꯥꯟꯃꯤꯅ ꯃꯩ ꯊꯥꯗꯣꯛꯇꯨꯅ ꯇꯥꯡꯒꯣꯏ ꯑꯣꯜꯍꯟꯈ꯭ꯔꯦ ꯍꯥꯏꯔꯤ꯫ ꯖꯨꯟꯇꯥ ꯂꯥꯟꯃꯤꯅ ꯃꯈꯣꯏꯒꯤ ꯃꯥꯌꯣꯛꯇ ꯂꯥꯜꯍꯧꯔꯤꯕ ꯏꯊꯅꯤꯛ ꯔꯦꯕꯦꯜꯁꯤꯡꯕꯨ ꯇꯛꯊꯣꯛꯅꯕꯒꯤ ꯊꯧꯔꯥꯡ ꯃꯈꯥꯗ ꯄꯥꯛ ꯁꯟꯅ ꯂꯥꯟꯗꯥ ꯆꯠꯊꯗꯨꯅ ꯂꯥꯜꯍꯧꯕꯁꯤꯡꯅ ꯂꯣꯠꯇꯨꯅ ꯂꯩꯕ ꯈꯨꯡꯒꯪ ꯇꯔꯦꯠ ꯑꯗꯨ ꯃꯩ ꯇꯨꯝꯅ ꯊꯥꯗꯣꯛꯈꯤꯕꯅꯤ꯫ ꯋꯦꯂꯦꯠ ꯇꯥꯎꯟꯁꯤꯞꯀꯤ ꯅꯣꯡꯆꯨꯞ ꯊꯪꯕ ꯁꯔꯨꯛꯁꯤꯡꯗ ꯖꯨꯟꯇꯥ ꯂꯥꯟꯃꯤꯅ ꯆꯍꯤ ꯑꯃꯔꯣꯝ ꯃꯤꯂꯤꯇꯔꯤ ꯑꯣꯄꯔꯦꯁꯟ ꯆꯠꯊꯕ ꯂꯦꯞꯂꯨꯕꯗꯒꯤ ꯇꯥꯎꯟꯁꯤꯞ ꯑꯗꯨꯗ ꯂꯩꯔꯤꯕ ꯃꯐꯝꯁꯤꯡ ꯏꯊꯅꯤꯛ ꯒ꯭ꯔꯨꯞꯁꯤꯡꯅ ꯈꯨꯗꯨꯝ ꯆꯟꯈꯤꯕꯅꯤ꯫ ꯋꯦꯂꯦꯠ ꯏꯟꯐꯣꯔꯃꯦꯁꯟ ꯅꯦꯠꯋꯥꯔꯛ, WINꯅ ꯍꯟꯗꯛꯇ ꯃ꯭ꯌꯥꯟꯃꯥꯔ ꯖꯨꯟꯇꯥ ꯂꯥꯟꯃꯤꯅ ꯃꯈꯣꯏꯒꯤ ꯃꯤꯂꯤꯇꯔꯤ ꯑꯣꯄꯔꯦꯁꯟꯁꯤꯡ ꯆꯠꯊꯕ ꯍꯧꯔꯛꯈꯤꯕꯗꯒꯤ ꯇꯥꯎꯟꯁꯤꯡ ꯑꯗꯨꯗ ꯂꯩꯕ ꯈꯨꯟꯖꯥꯁꯤꯡ ꯑꯀꯤ ꯇꯨꯖꯨꯡꯕꯒ ꯂꯣꯏꯅꯅ ꯃꯐꯝ ꯑꯗꯨ ꯊꯥꯗꯣꯛꯇꯨꯅ ꯆꯦꯟꯅꯈꯤꯕꯅꯤ꯫ ꯁꯥꯒꯦꯡ ꯔꯤꯖꯟꯒꯤ ꯁꯥꯗꯣꯡ ꯑꯃꯁꯨꯡ ꯁ꯭ꯋꯥꯏꯕꯣ ꯇꯥꯎꯟꯗ ꯖꯨꯟꯇꯥꯒꯤ ꯂꯥꯟꯃꯤ 400ꯒꯤ ꯃꯊꯛꯇ ꯂꯩꯁꯤꯜꯂꯛꯈꯤꯕꯒ ꯂꯣꯏꯅꯅ ꯃꯤꯂꯤꯇꯔꯤꯒꯤ ꯀꯂꯝ ꯑꯅꯤ ꯁꯦꯝꯒꯠꯇꯨꯅ ꯋꯦꯂꯦꯠ ꯇꯥꯎꯟꯁꯤꯞꯀꯤ ꯅꯣꯡꯆꯨꯞ ꯊꯪꯕ ꯁꯔꯨꯛꯇ ꯆꯪꯁꯤꯟꯕ ꯍꯧꯔꯛꯈꯤꯕꯅꯤ꯫ ꯂꯥꯟꯃꯤꯒꯤ ꯀꯂꯝ ꯑꯅꯤꯅ ꯊꯥ ꯑꯁꯤꯒꯤ 4ꯗ ꯇꯥꯎꯟꯁꯤꯞ ꯑꯗꯨꯒꯤ ꯃꯅꯨꯡꯗ ꯂꯩꯕ ꯇꯃꯥꯈꯣꯅꯦ, ꯌꯥꯇꯧꯀꯣꯟ, ꯇꯥꯗꯥꯔꯨ ꯑꯃꯁꯨꯡ ꯍꯦꯅꯣꯕꯣ ꯈꯨꯡꯒꯪꯁꯤꯡ ꯃꯩꯅ ꯇꯨꯝꯅ ꯊꯥꯗꯣꯛꯈꯤ꯫ ꯅꯨꯡꯊꯤꯜ ꯉꯥꯉꯣꯝ ꯁꯨꯔꯕꯂꯥ ꯍꯥꯠꯈꯤꯕ ꯀꯨꯀꯤ ꯏꯂꯤꯒꯦꯜ ꯏꯃꯤꯒ꯭ꯔꯦꯟꯠꯁ, ꯀꯨꯀꯤ ꯅꯥꯔꯀꯣ ꯇꯦꯔꯣꯔꯤꯁ ꯑꯅꯤ NIAꯅ ꯀꯥꯡꯄꯣꯛꯄꯤꯗꯒꯤ ꯑꯃꯗꯤ ꯆꯨꯔꯆꯥꯟꯄꯨꯔꯗꯒꯤ ꯐꯥꯔꯤꯕ ꯑꯃꯗꯤ ꯄꯤꯛꯂꯤꯕꯤ ꯅꯨꯄꯤ ꯃꯆꯥ ꯔꯣꯁꯤꯌꯥꯒꯤ ꯉꯁꯤ ꯄꯨꯟꯁꯤꯗ ꯃꯃꯥꯒꯤ ꯑꯋꯥꯠꯄ ꯑꯃ ꯂꯩꯔꯤꯕꯁꯦ, ꯑꯁꯤ ꯀꯅꯥꯅꯁꯨ ꯍꯟꯖꯤꯟꯕ ꯉꯝꯃꯔꯣꯏꯗꯕꯅꯦꯕ꯫ ꯉꯁꯤ ꯀꯅꯥꯅ ꯉꯥꯉꯣꯝ ꯁꯨꯔꯕꯂꯥ ꯍꯟꯖꯤꯟꯕ ꯉꯝꯗꯣꯔꯤꯒꯦꯕ? ꯀꯔꯤꯁꯨ ꯃꯔꯥꯜ ꯂꯩꯖꯗ꯭ꯔꯕ, ꯍꯔꯥꯎ ꯍꯔꯥꯎꯅ ꯃꯃꯥ ꯃꯆꯥ ꯂꯥꯛꯃꯤꯟꯅꯕꯗꯣ, ꯃꯃꯥꯗꯣ ꯀꯨꯀꯤꯁꯤꯡꯅ ꯍꯥꯠꯇꯣꯛꯄꯤꯈ꯭ꯔꯦꯕ꯫ ꯀꯨꯀꯤꯁꯤꯡꯅ ꯇꯝꯊꯤꯅ ꯍꯥꯠꯇꯣꯛꯄꯤꯈ꯭ꯔꯦꯕ꯫ ꯑꯗꯨꯅ ꯑꯗꯨꯒꯨꯝꯕ ꯃꯤꯍꯥꯠꯄ ꯀꯨꯀꯤ ꯏꯂꯤꯒꯦꯜ ꯏꯃꯤꯒ꯭ꯔꯦꯟꯠꯁ, ꯀꯨꯀꯤ ꯅꯥꯔꯀꯣ ꯇꯦꯔꯣꯔꯤꯁꯁꯤꯡꯁꯨ, ꯃꯤꯍꯥꯠꯄꯁꯤꯡꯗꯤ ꯆꯞ ꯆꯥꯕ ꯃꯈꯣꯏꯅ ꯐꯪꯒꯗꯕ ꯆꯩꯔꯥꯛꯇꯤ ꯉꯁꯤ ꯄꯤꯛꯂꯤꯕꯤ ꯔꯣꯁꯤꯌꯥꯅ ꯋꯥꯔꯤꯕ ꯃꯤꯀꯞ ꯃꯤꯔꯥꯎ ꯈꯣꯟꯒꯤ ꯃꯔꯛꯇ ꯉꯁꯤ ꯀꯞꯅ ꯀꯞꯅ ꯈꯥꯡꯉꯤꯕ ꯃꯥꯒꯤ ꯄꯨꯟꯁꯤꯗ ꯑꯋꯥꯠꯄ ꯑꯃ ꯂꯩꯔꯤꯕꯁꯦ, ꯑꯁꯨꯃꯥꯏꯅ ꯃꯈꯣꯏꯒꯤ ꯐꯦꯃꯤꯂꯤꯗꯁꯨ ꯑꯗꯨꯒꯤ ꯑꯋꯥꯠꯄꯗꯣ ꯐꯪꯍꯟꯒꯗꯕꯅꯤ ꯍꯥꯏꯕ ꯋꯥꯐꯝꯁꯦ ꯁꯤ ꯍꯥꯏꯖꯅꯤꯡꯉꯦꯕ꯫ ꯑꯗꯣ ꯇꯥꯟꯖꯥꯁꯤꯗ ꯍꯥꯏꯖꯒꯗꯕꯗꯤ, ꯏꯆꯤꯟ ꯏꯅꯥꯎ ꯃꯌꯥꯝ, ꯃꯩꯇꯩ ꯑꯩꯈꯣꯏꯒꯤ ꯃꯊꯛꯇ ꯃꯔꯥꯜ ꯂꯩꯖꯗ꯭ꯔꯕ ꯄꯤꯛꯂꯤꯕꯤ ꯅꯨꯄꯤ ꯃꯆꯥ ꯔꯣꯁꯤꯌꯥꯒꯤ ꯄꯨꯟꯁꯤꯗ ꯉꯁꯤ ꯑꯋꯥꯕ ꯇꯥꯔꯤꯕꯁꯦ ꯀꯨꯀꯤꯁꯤꯡꯅ ꯇꯥꯍꯟꯕꯅꯦꯕ꯫ ꯑꯗꯨꯅ ꯀꯨꯀꯤꯁꯤꯡꯁꯤꯒꯤ ꯃꯊꯛꯇ ꯁꯦꯟꯇ꯭ꯔꯦꯜ ꯒꯣꯚꯔꯟꯃꯦꯟꯠꯅ ꯆꯞ ꯆꯥꯕ ꯑꯦꯛꯁꯟ ꯂꯧꯈꯠꯄꯤꯔꯛꯅꯕꯒꯤ ꯑꯃꯗꯤ ꯁꯦꯟꯇ꯭ꯔꯦꯜ ꯒꯣꯚꯔꯟꯃꯦꯟꯠꯅ ꯄꯤꯛꯂꯤꯕꯤ ꯅꯨꯄꯤ ꯃꯆꯥ ꯔꯣꯁꯤꯌꯥꯒꯤ ꯄꯨꯟꯁꯤꯁꯤꯅ ꯍꯤꯡꯉꯤ ꯃꯈꯩꯒꯤ, ꯃꯍꯥꯛꯀꯤ ꯄꯨꯟꯁꯤꯁꯤꯅ ꯍꯤꯡꯉꯤ ꯃꯈꯩꯒꯤ ꯀꯨꯀꯤ ꯍꯥꯏꯕ ꯀꯨꯀꯤꯁꯤꯅ ꯃꯃꯥ ꯍꯥꯠꯈꯤꯕꯅꯦ ꯍꯥꯏꯁꯦ ꯀꯥꯎꯔꯣꯏꯕ꯫ ꯑꯗꯨꯅ ꯖꯁꯇꯤꯁꯁꯦ ꯄꯤꯕꯤꯌꯨ ꯍꯥꯏꯅ ꯑꯩꯈꯣꯏ ꯁꯦꯟꯇ꯭ꯔꯦꯜ ꯒꯣꯚꯔꯟꯃꯦꯟꯠꯀꯤ ꯄꯨꯛꯅꯤꯡ ꯆꯤꯡꯁꯤꯟꯖꯒꯦꯕ꯫ ꯑꯁꯤꯗ ꯅꯠꯇꯦ, ꯖꯤꯔꯤꯕꯥꯝꯗ ꯆꯍꯤ ꯐꯥꯗ꯭ꯔꯤꯕ ꯑꯉꯥꯡ, ꯄꯤꯛꯂꯤꯕ ꯑꯉꯥꯡ ꯅꯤꯄꯥ ꯃꯆꯥ ꯑꯃꯗꯤ ꯅꯨꯄꯤ ꯃꯆꯥ ꯀꯌꯥ ꯑꯃꯁꯨ ꯐꯥꯔꯒ ꯍꯥꯠꯈ꯭ꯔꯕꯅꯦꯕ꯫ ꯆꯍꯤ ꯌꯥꯝꯈ꯭ꯔꯕ ꯏꯃꯥꯁꯤꯡꯁꯨ ꯐꯥꯔꯒ ꯇꯝꯊꯤꯅ ꯑꯣꯠꯂꯒ ꯃꯤꯍꯥꯠ ꯊꯤꯅ ꯍꯥꯠꯈ꯭ꯔꯕꯅꯦꯕ꯫ ꯑꯁꯤꯒꯨꯝꯕ ꯀꯨꯀꯤꯁꯤꯡꯁꯤꯒꯤ ꯃꯊꯛꯇ ꯁꯦꯟꯇ꯭ꯔꯦꯜ ꯒꯣꯚꯔꯟꯃꯦꯟꯠꯅ ꯑꯃꯗꯤ ꯑꯩꯈꯣꯏꯒꯤ ꯍꯧꯖꯤꯛ ꯂꯩꯔꯤꯕ ꯒꯣꯚꯔꯟꯃꯦꯟꯠꯅ, ꯁ꯭ꯇꯦꯠ ꯒꯣꯚꯔꯟꯃꯦꯟꯠ, ꯁꯦꯟꯇ꯭ꯔꯦꯜ ꯒꯣꯚꯔꯟꯃꯦꯟꯠ ꯑꯃꯗꯤ ꯅꯦꯁꯅꯦꯜ ꯏꯟꯚꯦꯁꯇꯤꯒꯦꯁꯟ ꯑꯦꯖꯦꯟꯁꯤ ꯂꯩꯔꯤꯕ ꯃꯌꯥꯝꯁꯤꯅ ꯃꯤꯠꯌꯦꯡ ꯆꯪꯕꯤꯔꯒ ꯏꯂꯤꯒꯦꯜ ꯏꯃꯤꯒ꯭ꯔꯦꯟꯠꯁ ꯀꯨꯀꯤ ꯅꯥꯔꯀꯣ ꯇꯦꯔꯣꯔꯤꯁꯁꯤꯡꯁꯤꯒꯤ ꯃꯊꯛꯇ ꯑꯍꯛꯄ ꯆꯩꯔꯥꯛ ꯄꯤꯕꯤꯔꯛꯀꯅꯤ ꯍꯥꯏꯕꯒꯤ ꯑꯩꯈꯣꯏ ꯊꯥꯖꯕꯁꯨ ꯊꯝꯖꯔꯤ꯫ ꯂꯤꯟꯊꯣꯏꯉꯥꯟꯕꯤ, ꯍꯦꯃꯟꯖꯤꯠ, ꯑꯁꯤꯒꯨꯝꯕ ꯀꯌꯥ ꯑꯃ ꯂꯩꯔꯤꯕꯅꯤ, ꯑꯩꯈꯣꯏꯅ ꯖꯁꯇꯤꯁ ꯐꯪꯗꯒꯅꯤ꯫ ꯉꯁꯤꯐꯥꯎꯅ ꯑꯩꯈꯣꯏ ꯖꯁꯇꯤꯁ ꯐꯪꯗ꯭ꯔꯤꯑꯕ꯫ ꯑꯗꯣ ꯏꯆꯤꯟ ꯏꯅꯥꯎ ꯃꯌꯥꯝ, ꯄꯥꯎ ꯑꯃꯈꯛꯇꯒ ꯂꯧꯈꯠꯆꯔꯛꯀꯦ꯫ ꯂꯧꯈꯠꯆꯔꯤꯕ ꯄꯥꯎꯁꯦ ꯑꯃꯨꯛ ꯇꯥꯃꯤꯟꯅꯁꯤꯀꯣ꯫ ꯌꯥꯕꯗꯤ NIAꯅ ꯀꯦꯁ ꯑꯁꯤꯒꯤ ꯏꯟꯚꯦꯁꯇꯤꯒꯦꯁꯟ ꯆꯠꯊꯔꯛꯄꯗ ꯆꯨꯔꯆꯥꯟꯄꯨꯔꯗꯒꯤ ꯍꯥꯎꯂꯟꯃꯥꯡ ꯁꯝꯇꯦ ꯑꯃꯁꯨꯡ ꯀꯥꯡꯄꯣꯛꯄꯤꯗꯒꯤ ꯁꯥꯃꯨꯑꯦꯜ ꯕꯥꯏꯐꯩ ꯑꯦꯂꯥꯏꯁ ꯄꯥꯏꯈꯣꯟ ꯀꯧꯕ ꯀꯨꯀꯤ ꯇꯦꯔꯣꯔꯤꯁ ꯑꯅꯤ ꯊꯧꯗꯣꯛ ꯑꯁꯤꯒ ꯃꯔꯤ ꯂꯩꯅꯅ ꯐꯥꯔꯒ ꯋꯥꯍꯪ ꯄꯥꯎꯍꯪ ꯆꯠꯊꯈꯤꯕꯅꯤ꯫ ꯗ꯭ꯔꯣꯟ ꯕꯣꯝꯕꯤꯡ ꯑꯗꯨꯗ ꯁꯨꯔꯕꯂꯥ ꯂꯩꯈꯤꯗꯕ ꯑꯃꯁꯨꯡ ꯃꯆꯥꯅꯨꯄꯤꯅ ꯅꯣꯡꯃꯩ ꯃꯔꯨꯅ ꯄꯥꯟꯗꯨꯅ ꯁꯣꯛꯄꯗ ꯅꯠꯇꯅ ꯑꯇꯣꯞꯄ ꯃꯤꯑꯣꯏ ꯈꯔꯁꯨ ꯑꯁꯣꯛ ꯑꯄꯟ ꯅꯪꯈꯤꯕꯅꯤ꯫ ꯑꯗꯨꯒ ꯅꯥꯀꯟ ꯑꯃꯔꯣꯝꯗ ꯑꯃꯨꯛ ꯖꯤꯔꯤꯕꯥꯝꯒꯤ DCꯅ ꯂꯧꯈꯠꯂꯛꯏꯕ ꯊꯧꯗꯥꯡꯁꯤꯒꯤ ꯃꯇꯥꯡꯗ ꯑꯃꯨꯛ ꯇꯥꯃꯤꯟꯅꯁꯤꯀꯣ꯫ ꯔꯤꯂꯤꯐ ꯀꯦꯝꯞꯇ ꯂꯩꯕ ꯏꯆꯤꯟ ꯏꯅꯥꯎ ꯃꯌꯥꯝꯁꯦ ꯀꯔꯤꯁꯨ ꯅꯠꯇꯦ ꯀꯥꯏꯅ ꯈꯟꯕ꯭ꯔꯥꯕ? ꯑꯁꯣꯝꯗꯅ ꯔꯤꯂꯤꯐ ꯀꯦꯝꯞꯇ ꯂꯩꯕ ꯏꯆꯤꯟ ꯏꯅꯥꯎ ꯃꯌꯥꯝꯁꯤꯅ ꯇꯁꯦꯡꯃꯛꯅ ꯑꯩꯈꯣꯏꯁꯦ ꯌꯨꯝꯗ ꯆꯠꯇ ꯆꯠꯇ꯭ꯔꯣ ꯃꯥꯜꯂꯦ, ꯃꯇꯝ ꯀꯨꯏꯅ ꯎꯔꯨꯗ꯭ꯔꯕ ꯑꯩꯈꯣꯏꯒꯤ ꯌꯨꯝꯁꯦ ꯎꯕ ꯐꯪꯗ꯭ꯔꯣ ꯃꯥꯜꯂꯦ ꯍꯥꯏꯅ ꯊꯃꯣꯏꯗ ꯑꯋꯥꯕ ꯀꯌꯥ ꯑꯃ ꯂꯩꯔꯝꯃꯒꯁꯨ ꯍꯔꯥꯎꯕ ꯍꯥꯏꯕꯗꯣ ꯉꯥꯛꯇꯪ ꯑꯣꯏꯁꯨ ꯊꯃꯣꯏꯗꯨꯒ ꯅꯨꯡꯉꯥꯏꯕ ꯐꯥꯎꯔꯤꯕꯅꯦꯕ꯫ ꯀꯔꯤꯒꯤꯅꯣ? ꯑꯩꯈꯣꯏꯒꯤ ꯂꯩꯔꯤꯕ ꯍꯥꯏ ꯑꯣꯊꯣꯔꯤꯇꯤꯅ, ꯑꯩꯈꯣꯏꯒꯤ ꯂꯩꯔꯤꯕ ꯃꯄꯤ ꯃꯄꯥ ꯑꯣꯏꯕꯤꯔꯤꯕꯅ ꯋꯥꯐꯝꯁꯦ ꯐꯣꯡꯗꯣꯛꯄꯤꯈ꯭ꯔꯕꯅꯤꯅ, ꯑꯩꯈꯣꯏꯁꯦ ꯗꯤꯁꯦꯝꯕꯔ ꯐꯥꯎꯒꯤ ꯃꯅꯨꯡꯗ ꯌꯨꯝꯗ ꯌꯧꯍꯜꯂꯅꯦꯅ ꯍꯥꯏꯔꯕꯅꯤꯅ, ꯋꯥꯈꯟꯗꯣ ꯈꯖꯤꯛꯇꯪ ꯑꯣꯏꯁꯨ ꯑꯩꯈꯣꯏ ꯍꯧꯖꯤꯛ ꯍꯧꯖꯤꯛ ꯑꯩꯈꯣꯏꯒꯤꯗꯤ ꯃꯣꯏꯅ ꯃꯄꯤ ꯃꯄꯥ ꯑꯣꯏꯔꯤꯕꯅꯤꯅ, ꯑꯗꯨꯃꯥꯏꯅ ꯐꯣꯡꯗꯣꯔꯛꯄꯗ ꯔꯤꯂꯤꯐ ꯀꯦꯝꯞꯇ ꯂꯩꯕ ꯏꯆꯤꯟ ꯏꯅꯥꯎ ꯃꯌꯥꯝꯗꯨꯅ, ꯏꯃꯥ ꯃꯌꯥꯝꯗꯨꯅ, ꯏꯕꯨꯡ ꯏꯄ꯭ꯋꯥ ꯃꯌꯥꯝꯗꯨꯅ, ꯄꯤꯛꯂꯤꯕ ꯄꯤꯛꯂꯤꯕ ꯑꯉꯥꯡ ꯀꯌꯥꯗꯨꯅ ꯌꯨꯝ ꯆꯠꯇꯣꯔ ꯃꯥꯜꯂꯦꯅ ꯍꯔꯥꯎꯕ ꯑꯃ ꯂꯣꯏꯅꯅ ꯂꯩꯔꯤꯕꯅꯦꯕ꯫ ꯑꯗꯨꯕꯨ ꯀꯗꯥꯏ? ꯗꯤꯁꯦꯝꯕꯔ ꯊꯥ ꯍꯌꯦꯡ ꯍꯪꯆꯤꯠꯇ ꯉꯥꯏꯔꯦ꯫ ꯑꯃꯨꯛꯀ ꯑꯃꯨꯛ ꯅꯧꯅ ꯗꯤꯁꯦꯝꯕꯔ ꯊꯥꯁꯦ ꯂꯣꯏꯔꯝꯗꯥꯏꯗ ꯑꯅꯧꯕ ꯑꯃꯨꯛꯀ ꯑꯃꯨꯛ ꯃꯪꯂꯥꯟ ꯑꯃ ꯃꯥꯡꯍꯟꯗꯒꯤ ꯇꯧꯔꯦꯕ꯫ ꯑꯁꯦꯡꯕ ꯑꯣꯏꯔꯝꯕ ꯌꯥꯏꯀꯣ꯫ ꯑꯗꯨ ꯑꯣꯏꯔꯒꯁꯨ ꯊꯃꯣꯏꯁꯦ ꯌꯥꯝꯅ ꯄꯨꯕ ꯉꯝꯗ꯭ꯔꯦꯕ꯫ ꯔꯤꯂꯤꯐ ꯀꯦꯝꯞꯇ ꯂꯩꯔꯤꯕ ꯏꯆꯤꯟ ꯏꯅꯥꯎ ꯏꯕꯨꯡ ꯏꯄ꯭ꯋꯥ ꯃꯌꯥꯝꯗꯨꯒꯤ ꯑꯋꯥꯕꯗꯣ ꯈꯪꯕꯤꯌꯣꯕ꯫ ꯃꯐꯝꯗꯨꯒ ꯔꯤꯂꯤꯐ ꯀꯦꯝꯞꯇꯨꯒ ꯀꯔꯝ ꯍꯥꯏꯅ ꯂꯦꯛꯀꯦ, ꯔꯤꯂꯤꯐ ꯀꯦꯝꯞꯇꯨꯒ ꯀꯔꯝ ꯍꯥꯏꯅ ꯂꯩꯔꯤꯒꯦ ꯍꯥꯏꯕꯗꯣ ꯖꯥꯔꯦꯛꯄꯤꯔꯒ ꯂꯩꯔꯒ ꯈꯪꯕꯤꯌꯣꯕ꯫ ꯑꯗꯨꯒ ꯂꯩꯕ ꯃꯇꯝꯗ ꯐꯥꯎꯔꯤꯕ ꯆꯩꯅꯥ ꯃꯌꯥꯝꯗꯣ, ꯌꯨꯝ ꯎꯗꯕꯒꯤ, ꯏꯕꯨꯡ ꯏꯄ꯭ꯋꯥ ꯏꯆꯤꯟ ꯏꯅꯥꯎ ꯀꯥꯏꯅꯕꯒꯤ ꯑꯋꯥꯠꯄꯅ ꯊꯜꯂꯕ ꯃꯐꯝꯅꯦꯕ ꯔꯤꯂꯤꯐ ꯀꯦꯝꯞ ꯍꯥꯏꯔꯤꯕꯁꯦ꯫ ꯆꯥꯛ ꯆꯥꯛꯈꯣꯝ ꯑꯃ ꯆꯥꯔꯒ, ꯆꯥꯛ ꯆꯥꯂꯨꯛ ꯑꯃ ꯆꯥꯔꯒ ꯑꯗꯨꯅ ꯂꯩꯕ ꯌꯥꯕ꯭ꯔꯥꯕ? ꯃꯤꯑꯣꯏꯕꯅ ꯍꯤꯡꯅꯔꯤꯕꯁꯦ ꯀꯔꯤꯒꯤꯗꯃꯛꯇ ꯍꯤꯡꯉꯤꯕꯅꯣ? ꯑꯩꯒꯤ ꯏꯆꯥꯗꯣ, ꯑꯩꯒꯤ ꯏꯁꯨꯗꯣ ꯑꯐꯕ ꯃꯤ ꯑꯃ ꯑꯣꯏꯍꯟꯒꯦ, ꯑꯆꯧ ꯑꯁꯥꯡ ꯑꯣꯏꯍꯟꯒꯦ, ꯇꯨꯡꯒꯤ ꯌꯨꯝꯕꯤꯔꯦꯟꯅꯦꯅ ꯂꯩꯔꯤꯕ ꯑꯩꯒꯤ ꯏꯆꯥ ꯏꯁꯨꯗꯣ ꯂꯥꯏꯔꯤꯛ ꯂꯥꯏꯁꯨ ꯇꯝꯍꯜꯂꯒ ꯑꯩꯈꯣꯏꯅ ꯈꯜꯂꯤꯕ ꯃꯪꯂꯥꯟꯁꯦ ꯑꯁꯤ ꯊꯨꯡꯅꯕꯒꯤꯗꯃꯛꯇ ꯅꯠꯇ꯭ꯔꯣ ꯑꯩꯈꯣꯏꯅ ꯉꯁꯤ ꯇꯥꯏꯕꯪꯁꯤꯒ, ꯇꯥꯏꯕꯪ ꯃꯄꯣꯛ ꯑꯣꯏꯅ ꯑꯩꯈꯣꯏꯅ ꯄꯣꯛꯏꯕꯁꯦ? ꯑꯗꯣ ꯇꯥꯏꯕꯪ ꯃꯄꯣꯛꯁꯦ ꯑꯩꯈꯣꯏ ꯆꯥꯛ ꯈꯛ ꯆꯥꯔꯒ ꯂꯩꯕꯒꯤꯔꯕ? ꯔꯤꯂꯤꯐ ꯀꯦꯝꯞꯇ ꯅꯣꯡꯃꯒꯤ ꯆꯥꯛ ꯈꯔ, ꯍꯋꯥꯏ ꯈꯔ ꯆꯥꯏꯗꯨꯅ ꯌꯥꯔꯕ꯭ꯔꯕ? ꯌꯨꯝ ꯎꯕ ꯐꯪꯖꯤꯜꯂꯛꯇꯅ ꯉꯁꯤ ꯆꯍꯤ 3 ꯐꯥꯖꯤꯜꯂꯛꯑꯦ꯫ ꯑꯁꯤꯗ ꯉꯥꯏꯍꯥꯛ ꯂꯩꯔꯒ ꯌꯨꯝꯗ ꯊꯤꯟꯕꯤꯔꯅꯤ ꯍꯦꯛ ꯍꯥꯏ, ꯉꯥꯏꯍꯥꯛ ꯂꯩꯔꯒ ꯑꯃꯨꯛ ꯌꯨꯝ ꯃꯐꯝꯗꯣ ꯄꯨꯕꯤꯔꯅꯤ ꯍꯦꯛ ꯍꯥꯏ, ꯃꯇꯝ ꯌꯧꯔꯛꯑꯒꯅ ꯑꯁꯨꯝ ꯅꯥꯟꯊꯣꯛꯈꯤꯕ꯫ ꯑꯗꯨꯃꯥꯏꯅ ꯇꯧꯔꯒꯗꯤ ꯔꯤꯂꯤꯐ ꯀꯦꯝꯞꯇ ꯂꯩꯔꯤꯕ ꯃꯌꯥꯝꯁꯦ ꯑꯁꯨꯝ ꯈꯥꯡꯉꯤ, ꯑꯁꯨꯝ ꯈꯥꯡꯉꯤ, ꯈꯥꯡꯕ ꯉꯝꯃꯛꯇꯕꯗꯗꯤ ꯀꯔꯤ ꯑꯣꯏꯔꯛꯀꯅꯤ ꯍꯥꯏꯕꯁꯦ ꯏꯁꯥ ꯏꯁꯥꯃꯛꯁꯨ ꯍꯥꯏꯕ ꯉꯝꯃꯣꯏꯗꯣ꯫ ꯑꯗꯣ ꯍꯧꯖꯤꯛ ꯅꯧꯅ ꯑꯃꯨꯛꯀ ꯑꯃꯨꯛ ꯂꯧꯈꯠꯂꯛꯑꯦ꯫ ꯑꯩꯈꯣꯏꯒꯤ ꯖꯤꯔꯤꯕꯥꯝꯒꯤ DCꯒ ꯂꯣꯏꯅꯅ ꯍꯧꯖꯤꯛ ꯍꯧꯖꯤꯛ ꯂꯩꯔꯤꯕ ꯒꯣꯚꯔꯟꯃꯦꯟꯠꯅ ꯔꯤꯂꯤꯐ ꯀꯦꯝꯞ ꯏꯆꯤꯟ ꯏꯅꯥꯎꯁꯤꯡꯒꯤ ꯑꯋꯥꯕꯁꯤ ꯎꯕꯗ, ꯔꯤꯂꯤꯐ ꯀꯦꯝꯞ ꯏꯆꯤꯟ ꯏꯅꯥꯎꯁꯤꯡꯒꯤ ꯑꯋꯥꯕ ꯈꯪꯕꯤꯗꯨꯅ ꯍꯥꯏꯗꯔ ꯀꯔꯤ ꯍꯥꯏꯗꯣꯔꯤꯕ? ꯍꯥꯏꯐꯝ ꯈꯪꯗꯦ ꯑꯩꯈꯣꯏꯗꯤ꯫ ꯑꯩꯈꯣꯏꯗꯤ ꯆꯥꯛꯏ ꯊꯃꯣꯏꯁꯦ꯫ ꯌꯨꯝ ꯂꯩꯔꯤꯕ ꯃꯤꯅꯤ ꯑꯩꯈꯣꯏꯁꯦ꯫ ꯃꯩꯇꯩ ꯍꯥꯏꯕ ꯃꯩꯇꯩꯁꯦ ꯏꯁꯥꯒꯤ ꯌꯨꯝ ꯍꯤꯡꯒꯣꯜ ꯂꯩꯖꯔꯤꯕ ꯑꯗꯨꯒꯨꯝꯕ ꯐꯨꯔꯨꯞꯅꯤ ꯃꯩꯇꯩ ꯍꯥꯏꯕ ꯃꯩꯇꯩꯁꯦ꯫ ꯑꯗꯨꯕꯨ ꯉꯁꯤ ꯔꯤꯐ꯭ꯌꯨꯖꯤ ꯑꯗꯨꯃꯥꯏꯅ ꯌꯨꯝ ꯍꯤꯡꯒꯣꯜ ꯂꯩꯅ ꯂꯩꯅ ꯔꯤꯐ꯭ꯌꯨꯖꯤ ꯑꯗꯨꯃꯥꯏꯅ ꯂꯩꯔꯦꯕ꯫ ꯑꯁꯤ ꯐꯥꯎꯕꯗ ꯑꯩꯈꯣꯏꯒꯤ ꯃꯄꯤ ꯃꯄꯥꯅ, "ꯍꯩ, ꯑꯁꯤ ꯀꯔꯤꯒꯤ ꯑꯁꯨꯃꯥꯏꯅ ꯂꯩꯗꯣꯔꯤꯕꯅꯣ? ꯑꯩꯒꯤ ꯏꯆꯥ ꯏꯁꯨ, ꯑꯩꯒꯤ ꯌꯦꯜꯍꯧꯃꯤ ꯑꯣꯏꯅ ꯂꯩꯔꯤꯕ ꯑꯩꯈꯣꯏ ꯏꯁꯥꯒꯤ ꯌꯨꯝꯗ ꯍꯟꯗꯕ ꯌꯥꯗꯦ, ꯏꯁꯥꯒꯤ ꯌꯨꯝꯗ ꯍꯜꯍꯟꯗꯕ ꯌꯥꯗꯦꯅ" ꯆꯣꯡꯊꯣꯛꯄꯤꯔꯛꯇꯦꯕ꯫ ꯑꯗꯣ ꯑꯅꯧꯕ ꯄꯥꯎ ꯑꯃ ꯂꯥꯛꯏꯕꯁꯦ ꯑꯁꯤ ꯇꯥꯁꯤꯀꯣ ꯏꯆꯤꯟ ꯏꯅꯥꯎ ꯃꯌꯥꯝ꯫ ꯄꯦꯟꯗꯦ, ꯄꯦꯟꯗꯦ꯫ ꯐꯣꯡꯗꯣꯛꯅꯤꯡꯉꯥꯏꯁꯦ ꯋꯥꯐꯝꯁꯦ ꯃꯌꯥꯝ ꯑꯃ ꯂꯩ꯫ ꯆꯥꯛꯄꯅ ꯊꯜꯂꯕꯅꯦꯕ꯫ ꯔꯤꯂꯤꯐ ꯀꯦꯝꯞ ꯆꯠꯂꯨꯕ ꯃꯇꯝꯗ ꯃꯤꯠꯇꯒꯤ ꯄꯤꯁꯦ ꯂꯦꯞꯄꯣ ꯍꯥꯏꯕ ꯌꯥꯗꯦꯕ꯫ ꯆꯍꯤ ꯌꯥꯝꯂꯕ ꯏꯃꯥ ꯃꯌꯥꯝꯗꯨꯅ ꯂꯩꯍꯧꯔꯤꯕ, ꯄꯤꯛꯂꯤꯕ ꯄꯤꯛꯂꯤꯕ ꯑꯉꯥꯡꯁꯤꯡꯗꯨꯅ ꯂꯩꯍꯧꯔꯤꯕ, ꯂꯥꯏꯔꯤꯛ ꯂꯥꯏꯁꯨ ꯇꯝꯃꯛꯀꯗꯕ ꯅꯨꯄꯤ ꯃꯆꯥ ꯅꯤꯄꯥ ꯃꯆꯥꯁꯤꯡꯗꯨꯅ ꯇꯧꯍꯧꯔꯤꯕ ꯃꯌꯥꯝꯗꯣ ꯀꯔꯝꯍꯥꯏꯅ ꯂꯦꯜꯂꯤ ꯍꯥꯏꯕꯗꯣ ꯔꯤꯂꯤꯐ ꯀꯦꯝꯞꯇ ꯂꯩꯕ ꯃꯐꯝꯗꯨꯗ ꯂꯩꯔꯤꯕ IDP ꯏꯆꯤꯟ ꯏꯅꯥꯎ ꯈꯛꯇꯅ ꯈꯪꯒꯅꯦꯕ꯫ ꯉꯥꯏꯍꯥꯛꯈꯛ ꯆꯠꯂꯨꯔꯒ ꯑꯩꯈꯣꯏꯅ ꯎꯔꯒ ꯅꯨꯡꯉꯥꯏꯇꯕ ꯐꯥꯎꯕꯁꯦ ꯑꯁꯤꯅ ꯌꯥꯔꯣꯏꯑꯕ꯫ ꯑꯗꯣ ꯑꯅꯧꯕ ꯑꯃꯨꯛꯀ ꯑꯃꯨꯛ ꯄꯥꯎ ꯑꯃ ꯂꯥꯛꯏꯁꯦ, ꯑꯁꯤꯗ ꯑꯩꯅ ꯇꯥꯠꯅꯤ ꯍꯥꯏꯅ ꯍꯥꯏꯔꯤꯕꯁꯦ, ꯑꯁꯤ ꯋꯥꯔꯧꯕꯤꯒꯅꯨ꯫ ꯃꯌꯥꯝ ꯁꯥꯎꯅꯤꯡꯕ ꯇꯥꯔꯒꯁꯨ ꯋꯥꯔꯧꯕꯤꯒꯅꯨ, ꯋꯥꯐꯝꯁꯦ ꯁꯤ ꯍꯥꯏꯖꯒꯦ꯫ ꯈꯨꯟꯗꯥ ꯂꯩꯇꯥꯍꯟꯅꯅꯕ ꯒꯣꯚꯔꯟꯃꯦꯟꯠꯅ ꯊꯧꯔꯥꯡ ꯇꯧꯔꯤ, ꯁꯥꯐꯒꯗꯕ ꯃꯐꯝꯁꯤꯡ ꯊꯤꯗꯣꯛꯂꯤ, ꯖꯤꯔꯤꯕꯥꯝ DCꯅ ꯌꯦꯡꯁꯤꯟꯈ꯭ꯔꯦ꯫ ꯃꯅꯤꯄꯨꯔꯗ ꯊꯣꯛꯂꯤꯕ ꯏꯔꯥꯡ ꯑꯁꯤꯅ ꯃꯔꯝ ꯑꯣꯏꯔꯒ ꯆꯤꯡ ꯑꯃꯁꯨꯡ ꯇꯝꯒꯤ ꯇꯣꯉꯥꯟ ꯇꯣꯉꯥꯟꯕ ꯃꯐꯝꯁꯤꯡꯗ ꯂꯥꯟꯖꯦꯟꯅꯗꯨꯅ ꯂꯩꯔꯤꯕ ꯃꯤꯑꯣꯏꯁꯤꯡ ꯈꯨꯟꯗꯥ ꯂꯩꯇꯥꯕꯗ ꯁꯥꯐꯒꯗꯕ ꯃꯐꯝꯁꯤꯡ ꯊꯤꯗꯣꯛꯄꯒꯤ ꯊꯕꯛ ꯆꯠꯊꯕ ꯍꯧꯈ꯭ꯔꯦ꯫ ꯀꯨꯝꯖꯥ ꯏꯪ 2023ꯒꯤ ꯃꯦ 3ꯗꯒꯤ ꯍꯧꯗꯨꯅ ꯆꯠꯊꯔꯛꯂꯤꯕ ꯃꯅꯤꯄꯨꯔꯒꯤ ꯏꯔꯥꯡ ꯑꯁꯤꯅ ꯃꯔꯝ ꯑꯣꯏꯔꯒ ꯇꯣꯉꯥꯟ ꯇꯣꯉꯥꯟꯕ ꯃꯐꯝꯁꯤꯡꯗ ꯂꯥꯟꯖꯦꯟꯅꯗꯨꯅ ꯂꯩꯔꯤꯕ ꯏꯟꯇꯔꯅꯦꯜꯂꯤ ꯗꯤꯁꯄ꯭ꯂꯦꯁ ꯄꯥꯔꯁꯟꯁꯤꯡ ꯑꯁꯤꯕꯨ ꯅꯤꯡꯊꯤꯅ ꯈꯨꯟꯗꯥ ꯂꯩꯇꯥꯍꯟꯕ ꯌꯥꯅꯕ ꯁꯥꯐꯒꯗꯕ ꯃꯐꯝꯁꯤꯡ ꯃꯅꯤꯄꯨꯔ ꯒꯣꯚꯔꯟꯃꯦꯟꯠꯀꯤ ꯃꯥꯏꯀꯩꯗꯒꯤ ꯈꯪꯗꯣꯛꯄꯒ ꯂꯣꯏꯅꯅ ꯑꯃꯥ ꯑꯇꯥ ꯊꯣꯛꯈ꯭ꯔꯕ ꯌꯨꯝꯁꯤꯡ ꯑꯁꯤ ꯁꯦꯝꯖꯤꯟꯗꯨꯅ ꯑꯃꯁꯨꯡ ꯃꯐꯝ ꯑꯗꯨꯗ ꯂꯩꯒꯗꯕ ꯃꯤꯑꯣꯏꯁꯤꯡꯗ ꯆꯤꯡꯅꯕ ꯌꯥꯎꯗꯅ ꯂꯩꯍꯟꯕ ꯌꯥꯒꯗꯕ ꯃꯐꯝꯁꯤꯡ ꯈꯪꯗꯣꯛꯄ ꯍꯧꯔꯛꯈꯤꯕꯅꯤ ꯍꯥꯏꯔꯤ꯫ ꯍꯧꯖꯤꯛ ꯍꯧꯖꯤꯛ ꯃꯅꯤꯄꯨꯔꯗ IDP ꯄꯨꯟꯅ 50,000ꯔꯣꯝ ꯔꯤꯂꯤꯐ ꯀꯦꯝꯞꯁꯤꯡꯗ ꯂꯩꯔꯤ꯫ ꯃꯈꯣꯏꯁꯤꯡ ꯑꯁꯤ ꯃꯁꯥ ꯃꯁꯥꯒꯤ ꯌꯨꯝꯗ ꯍꯟꯖꯤꯟꯗꯨꯅ ꯂꯩꯖꯕ ꯄꯥꯝꯖꯕ ꯉꯥꯛꯇꯅꯤ꯫ ꯄꯥꯎꯒꯤ ꯂꯤꯈꯨꯟꯁꯤꯡꯅ ꯍꯥꯏ, ꯗꯤꯁꯇ꯭ꯔꯤꯛ ꯑꯦꯗꯃꯤꯅꯤꯁꯇ꯭ꯔꯦꯁꯟꯁꯤꯡ ꯑꯃꯁꯨꯡ ꯁ꯭ꯇꯦꯠ ꯒꯣꯚꯔꯟꯃꯦꯟꯠꯅ ꯑꯁꯤꯒꯨꯝꯕ ꯂꯥꯟꯖꯦꯟꯅꯗꯨꯅ ꯂꯩꯔꯤꯕ ꯃꯤꯑꯣꯏꯁꯤꯡ ꯑꯁꯤ ꯅꯤꯡꯊꯤꯅ ꯌꯨꯝ ꯀꯩ ꯁꯥꯗꯨꯅ ꯃꯐꯝ ꯆꯥꯅ ꯈꯨꯟꯗꯥ ꯂꯩꯇꯥꯍꯟꯅꯅꯕ ꯑꯀꯟꯕ ꯈꯣꯡꯊꯥꯡꯁꯤꯡ ꯂꯧꯈꯠꯇꯨꯅ ꯂꯥꯛꯂꯤ꯫ ꯇꯣꯉꯥꯟ ꯇꯣꯉꯥꯟꯕ ꯃꯐꯝ ꯀꯌꯥꯃꯔꯨꯝ ꯂꯩꯉꯥꯛꯅ ꯃꯁꯛ ꯈꯪꯗꯣꯛꯇꯨꯅ ꯃꯩꯇꯩ ꯑꯃꯁꯨꯡ ꯀꯨꯀꯤ ꯐꯨꯔꯨꯞꯀꯤ ꯃꯤꯑꯣꯏꯁꯤꯡ ꯑꯁꯤ ꯈꯨꯟꯗꯥ ꯂꯩꯇꯥꯍꯟꯕ ꯌꯥꯅꯕ ꯊꯕꯛꯁꯤꯡ ꯂꯧꯈꯠꯂꯤ꯫ ꯑꯁꯤꯒꯨꯝꯕ ꯃꯁꯛ ꯈꯪꯗꯣꯛꯂꯕ ꯃꯐꯝꯁꯤꯡ ꯑꯁꯤꯒꯤ ꯃꯅꯨꯡꯗ ꯀꯪꯕꯥꯏ, ꯀꯩꯊꯦꯜꯃꯥꯟꯕꯤ, ꯐꯌꯦꯡ ꯑꯃꯁꯨꯡ ꯗꯣꯂꯥꯏꯊꯥꯕꯤꯅꯆꯤꯡꯕ ꯃꯐꯝꯁꯤꯡ ꯌꯥꯎꯔꯤ ꯍꯥꯏꯔꯤ꯫ ꯄꯥꯔꯤ ꯏꯃꯣꯝ ꯆꯦꯅꯦꯜꯁꯤꯕꯨ ꯌꯦꯡꯕꯤꯔꯤꯕ ꯃꯌꯥꯝ ꯄꯨꯝꯅꯃꯛꯄꯨ ꯏꯀꯥꯏ ꯈꯨꯝꯅꯖꯔꯤ, ꯏꯆꯤꯟ ꯏꯅꯥꯎ ꯃꯌꯥꯝ꯫ ꯉꯁꯤ ꯃꯌꯥꯝꯒꯤ ꯃꯐꯝꯗ ꯊꯝꯖꯈꯤꯕ ꯋꯥꯐꯝꯗꯨꯗ ꯍꯧꯖꯤꯛ ꯍꯧꯖꯤꯛ ꯔꯤꯂꯤꯐ ꯀꯦꯝꯞ ꯏꯆꯤꯟ ꯏꯅꯥꯎ ꯃꯌꯥꯝ ꯑꯃꯅ ꯌꯨꯝꯗ ꯆꯠꯂꯅꯤ ꯍꯥꯏꯅ ꯋꯥꯈꯜ ꯅꯨꯡꯉꯥꯏꯗꯨꯅ ꯀꯌꯥ ꯑꯃ ꯂꯩꯈ꯭ꯔꯕꯅꯤ꯫ ꯃꯃꯥꯡꯗꯁꯨ ꯆꯤꯐ ꯁꯦꯀ꯭ꯔꯦꯇꯔꯤꯅ ꯐꯣꯡꯗꯣꯛꯄꯤꯈꯔꯦꯀꯣ꯫ ꯍꯧꯖꯤꯛ ꯑꯃꯨꯛꯀ ꯑꯃꯨꯛ ꯒꯚꯔꯟꯃꯦꯟꯠꯅ ꯑꯅꯧꯕ ꯊꯧꯗꯥꯡ ꯑꯃꯃꯨꯛ ꯂꯧꯕꯤꯔꯛꯑꯦ, ꯁꯥꯐꯒꯗꯕ ꯂꯝ ꯊꯤꯕ ꯍꯧꯔꯦ ꯍꯥꯏꯅ꯫ ꯑꯁꯨꯃꯥꯏꯅ ꯔꯤꯂꯤꯐ ꯀꯦꯝꯞꯇ ꯂꯩꯕ ꯏꯆꯤꯟ ꯏꯅꯥꯎꯁꯤꯡꯕꯨ ꯁꯥꯟꯅꯕꯤꯕꯒꯤ ꯃꯇꯧ ꯃꯑꯣꯡꯗ ꯇꯧꯔꯛꯄꯁꯦ ꯌꯥꯝꯅ ꯅꯨꯡꯉꯥꯏꯖꯗꯦ꯫ ꯆꯍꯤ 3 ꯔꯤꯂꯤꯐ ꯀꯦꯝꯞꯇ ꯂꯩꯕ ꯍꯥꯏꯁꯦ ꯀꯔꯝꯍꯥꯏꯅ ꯂꯦꯜꯂꯝꯒꯅꯤ? ꯔꯤꯂꯤꯐ ꯀꯦꯝꯞꯇ ꯂꯩꯔꯤꯕ ꯏꯕꯨꯡ ꯏꯄ꯭ꯋꯥ ꯏꯆꯤꯟ ꯏꯅꯥꯎꯁꯤꯡꯅꯇ ꯈꯪꯉꯦꯕ꯫ ꯔꯤꯂꯤꯐ ꯀꯦꯝꯞꯇ ꯂꯩꯔꯒ ꯀꯔꯤ ꯂꯥꯏꯔꯤꯛ ꯇꯝꯗꯣꯔꯤꯕꯅꯣꯕ? ꯔꯤꯂꯤꯐ ꯀꯦꯝꯞꯇ ꯂꯩꯔꯒ ꯑꯩꯈꯣꯏꯒꯤ ꯇꯨꯡꯒꯤ ꯌꯨꯝꯕꯤꯔꯦꯟ ꯑꯣꯏꯔꯤꯕ ꯏꯆꯥ ꯏꯁꯨꯅ ꯀꯔꯝꯍꯥꯏꯅ ꯂꯥꯏꯔꯤꯛ ꯇꯝꯗꯣꯏ? ꯂꯥꯏꯔꯤꯛ ꯂꯥꯏꯁꯨ ꯇꯝꯕ ꯃꯇꯝꯗ, ꯑꯐꯕ ꯏꯗꯨꯀꯦꯁꯟ ꯑꯃ ꯇꯝꯕ ꯃꯇꯝꯗ, ꯑꯐꯕ ꯌꯨꯅꯤꯚꯔꯁꯤꯇꯤ ꯑꯃ ꯇꯝꯕ ꯃꯇꯝꯗ, ꯑꯩꯈꯣꯏꯅ ꯂꯥꯏꯟ ꯇꯝꯃꯛꯄ ꯃꯇꯝꯗ ꯂꯨꯄꯥ ꯂꯥꯈ ꯀꯌꯥ ꯃꯊꯧ ꯇꯥꯒꯦꯕ? ꯑꯩꯈꯣꯏꯅ ꯂꯥꯏꯔꯤꯛ ꯇꯝꯗꯣꯔꯤꯕꯁꯦ ꯄꯩꯁꯥ ꯌꯥꯎꯗꯅ ꯂꯥꯏꯔꯤꯛ ꯇꯝꯕ ꯌꯥꯕ꯭ꯔꯥꯕ? ꯑꯗꯣ ꯔꯤꯂꯤꯐ ꯀꯦꯝꯞꯇ ꯂꯩꯔꯒ ꯀꯗꯥꯏꯗꯒꯤ ꯄꯩꯁꯥ ꯊꯣꯛꯂꯛꯇꯣꯔꯤꯕꯅꯣꯕ? ꯑꯅꯥ ꯑꯌꯦꯛ ꯌꯥꯎꯁꯜꯂꯛꯏ, ꯁꯨꯐꯝ ꯅꯣꯝꯐꯝ ꯂꯩꯁꯜꯂꯛꯇꯦ꯫ ꯄꯣꯠ ꯆꯩ ꯈꯨꯗꯤꯡꯃꯛꯇ ꯑꯋꯥꯠꯄꯒꯤ ꯑꯋꯥꯠꯄ ꯉꯥꯛꯇ꯫ ꯏꯁꯥꯒꯤ ꯌꯨꯝꯗꯨꯒ ꯂꯩꯔꯒꯗꯤ ꯅꯣꯡꯃꯒꯤ ꯃꯤꯒꯤ ꯌꯨꯝꯗ ꯁꯨꯔꯨꯔꯒ ꯑꯣꯏꯔꯁꯨ ꯅꯣꯡꯃꯒꯤ ꯁꯦꯟ ꯈꯔ ꯈꯔ ꯇꯥꯟꯐꯝꯗꯤ ꯂꯩꯌꯦꯕ꯫ ꯄꯣꯠꯅꯥ ꯑꯝꯇꯪ ꯊꯥꯖꯤꯜꯂꯒ ꯑꯣꯏꯔꯒꯁꯨ ꯑꯗꯨꯗꯒꯤ ꯂꯨꯄꯥ ꯑꯃꯇꯪ ꯐꯪꯅꯕꯒꯤ ꯂꯝꯕꯤ ꯑꯃ ꯂꯩꯌꯦꯕ꯫ ꯏꯆꯥ ꯏꯁꯨꯅ ꯈꯪꯗꯦ, ꯏꯃꯨꯡ ꯃꯅꯨꯡꯗꯨꯒ ꯂꯩꯔꯤꯕ ꯃꯤꯑꯣꯏꯁꯤꯡꯅ ꯃꯄꯥꯟꯗ ꯁꯨꯕ ꯅꯣꯝꯃꯒꯇꯁꯨ ꯈꯪꯗꯦ, ꯑꯩꯒꯤ ꯏꯆꯥ ꯏꯁꯨꯗꯣ ꯂꯥꯏꯔꯤꯛ ꯇꯝꯍꯟꯕꯒꯤ ꯑꯩꯈꯣꯏ ꯄꯥꯝꯕꯩ ꯑꯃꯗꯤ ꯂꯩꯌꯦꯕ꯫ ꯑꯗꯣ ꯍꯧꯖꯤꯛꯇꯤ ꯔꯤꯂꯤꯐ ꯀꯦꯝꯞꯇ ꯂꯩꯔꯕꯅꯤꯅ ꯊꯣꯛꯐꯝ, ꯁꯨꯐꯝ, ꯅꯣꯝꯐꯝ ꯑꯃꯠꯇ ꯂꯩꯇꯔꯦꯕ꯫ ꯑꯗꯨ ꯑꯣꯏꯔꯒꯗꯤ ꯑꯩꯒꯤ ꯏꯆꯥ ꯏꯁꯨꯁꯦ ꯀꯔꯝꯍꯥꯏꯅ ꯂꯥꯏꯔꯤꯛ ꯇꯝꯍꯟꯗꯣꯔꯤꯕꯅꯣ? ꯑꯁꯤꯒꯨꯝꯕ ꯑꯆꯥꯛꯄ ꯀꯌꯥ ꯂꯩꯕꯁꯤꯒꯤ ꯃꯅꯨꯡꯗ ꯉꯥꯏꯍꯥꯛ ꯂꯩꯔꯒ ꯔꯤꯂꯤꯐ ꯀꯦꯝꯞꯇ ꯂꯩꯕ ꯏꯆꯤꯟ ꯏꯅꯥꯎꯁꯤꯡ ꯃꯣꯏ ꯃꯣꯏꯒꯤ ꯌꯨꯝꯗ ꯆꯠꯍꯜꯂꯅꯤ ꯍꯦꯛ ꯍꯥꯏꯔꯛꯄ꯫ ꯑꯁꯤ ꯊꯥꯁꯤꯒꯤ ꯃꯅꯨꯡꯗ ꯔꯤꯂꯤꯐ ꯀꯦꯝꯞꯀꯤ ꯏꯆꯤꯟ ꯏꯅꯥꯎ ꯃꯌꯥꯝ ꯃꯥꯏ ꯃꯥꯏꯒꯤ ꯌꯨꯝꯗ ꯍꯜꯍꯜꯂꯅꯤ ꯍꯦꯛ ꯍꯥꯏꯔꯛꯄ, ꯑꯗꯨꯒ ꯇꯧꯕ꯭ꯔꯗꯤ ꯍꯦꯛ ꯇꯧꯕꯤꯗꯕ, ꯍꯟꯕ꯭ꯔꯥ ꯍꯥꯏꯗꯤ ꯍꯦꯛ ꯍꯜꯍꯟꯕꯤꯗꯕ꯫ ꯑꯗꯣ ꯍꯧꯖꯤꯛ ꯑꯃꯨꯛꯀ ꯑꯃꯨꯛ ꯅꯧꯅ ꯔꯤꯂꯤꯐ ꯀꯦꯝꯞꯇ ꯂꯩꯕ ꯏꯆꯤꯟ ꯏꯅꯥꯎ ꯃꯌꯥꯝꯒꯤ ꯑꯋꯥꯕ ꯎꯕꯤꯔꯦ ꯍꯥꯏꯗꯣꯔꯤꯔꯥ, ꯅꯠꯇ꯭ꯔꯒꯅ ꯀꯔꯤ ꯍꯥꯏꯗꯣꯔꯤꯕ? ꯋꯥꯁꯦ ꯍꯥꯏꯔꯒꯗꯤ ꯃꯌꯥꯝ ꯁꯥꯎꯔꯛꯀꯅꯦꯕꯀꯣ꯫ ꯔꯤꯂꯤꯐ ꯀꯦꯝꯞꯇ ꯂꯩꯕ ꯃꯌꯥꯝꯒꯤ ꯊꯃꯣꯏꯗ ꯆꯥꯛꯏꯕꯁꯦ ꯁꯥꯟꯅꯕꯤꯒꯅꯨ꯫ ꯋꯥꯐꯝꯁꯦ ꯑꯁꯤ ꯍꯥꯏꯖꯒꯦ, ꯃꯤꯠꯇꯒꯤ ꯄꯤ ꯀꯪꯗ ꯃꯈꯩ ꯔꯤꯂꯤꯐ ꯀꯦꯝꯞꯇ ꯑꯋꯥꯕ ꯈꯥꯡꯕ ꯉꯝꯃꯛꯇꯕꯗꯒꯤ ꯊꯋꯥꯏ ꯊꯥꯗꯣꯛꯈꯤꯕ ꯀꯌꯥ ꯌꯥꯎꯔꯕꯅꯤ꯫ ꯑꯅꯥꯕ ꯂꯥꯌꯦꯡꯕ ꯃꯇꯤꯛ ꯆꯥꯅ ꯂꯥꯌꯦꯡꯗꯕꯗꯒꯤ ꯁꯤꯕ ꯀꯌꯥ ꯑꯃ ꯅꯪꯈ꯭ꯔꯕꯅꯤ꯫ ꯄꯤꯛꯂꯤꯕ ꯑꯉꯥꯡ ꯂꯥꯌꯦꯡꯕ ꯉꯝꯗꯕꯗꯒꯤ ꯁꯤꯈꯤꯕ ꯀꯌꯥ ꯑꯃ ꯌꯥꯎꯔꯕꯅꯤ꯫ ꯑꯁꯤꯒꯨꯝꯕ ꯑꯆꯥꯛꯄꯅ ꯊꯜꯂꯕ ꯃꯌꯥꯝꯁꯤꯒꯤ ꯃꯅꯨꯡꯗ ꯔꯤꯂꯤꯐ ꯀꯦꯝꯞꯀꯤ IDP ꯏꯆꯤꯟ ꯏꯅꯥꯎꯁꯤꯡ ꯃꯥꯒꯤ ꯌꯨꯝꯗ ꯆꯠꯍꯜꯂꯅꯤ, ꯊꯥꯁꯤꯒꯤ ꯃꯅꯨꯡꯗ ꯆꯠꯂꯅꯤ꯫ ꯔꯤꯂꯤꯐ ꯀꯦꯝꯞꯇ ꯂꯩꯕ ꯏꯆꯤꯟ ꯏꯅꯥꯎꯁꯤꯡꯒꯤꯗꯃꯛꯇ ꯁꯥꯐꯒꯗꯕ ꯂꯝ ꯊꯤꯕ ꯍꯧꯔꯦ꯫ ꯑꯁꯤꯒꯨꯝꯕ ꯋꯥꯐꯝ ꯀꯌꯥꯁꯦ ꯍꯦꯛꯇ ꯉꯥꯏꯍꯥꯛꯀꯤ ꯉꯥꯏꯍꯥꯛꯀꯤ ꯍꯥꯏꯕ ꯌꯥꯕ ꯋꯥꯐꯝ ꯅꯠꯇꯦ꯫ ꯋꯥꯐꯝꯁꯦ ꯁꯤ ꯍꯥꯏꯖꯒꯦ, ꯇꯥꯛꯆꯕꯗꯤ ꯅꯠꯇꯦ, ꯁꯦꯟꯇ꯭ꯔꯦꯜ ꯒꯣꯔꯃꯦꯟꯗ ꯑꯩꯈꯣꯏꯅ ꯇꯥꯛꯆꯕꯁꯨ ꯅꯠꯇꯦ, ꯑꯃꯗꯤ ꯍꯧꯖꯤꯛ ꯍꯧꯖꯤꯛ ꯂꯩꯔꯤꯕ ꯒꯣꯚꯔꯟꯃꯦꯟꯗꯁꯨ ꯑꯩꯈꯣꯏꯅ ꯇꯥꯛꯆꯕꯁꯨ ꯅꯠꯆꯗꯦ꯫ ꯑꯗꯨꯕꯨ ꯃꯤꯒꯤ ꯊꯃꯣꯏꯗ ꯐꯥꯎꯔꯤꯕ ꯆꯩꯅꯥ, ꯔꯤꯂꯤꯐ ꯀꯦꯝꯞꯇ ꯅꯣꯡꯃꯒꯤ ꯃꯤꯠꯇꯒꯤ ꯄꯤ ꯀꯪꯗ꯭ꯔꯤꯕ ꯏꯃꯥ ꯏꯆꯤꯟ ꯏꯅꯥꯎ ꯏꯕꯨꯡ ꯏꯄ꯭ꯋꯥ ꯃꯌꯥꯝꯅ ꯂꯦꯜꯂꯤꯕ ꯄꯨꯟꯁꯤ ꯃꯔꯦꯟꯗꯣ, ꯑꯗꯨ ꯈꯖꯤꯛꯇꯪ ꯈꯟꯊꯕꯤꯔꯒ ꯔꯤꯂꯤꯐ ꯀꯦꯝꯞ ꯏꯆꯤꯟ ꯏꯅꯥꯎꯁꯤꯡꯒꯤꯗꯃꯛꯇ ꯋꯥꯐꯝ ꯊꯝꯕꯤꯔꯛꯄ ꯃꯇꯝꯗ ꯃꯨꯟꯅ ꯈꯟꯊꯕꯤꯔꯒ ꯋꯥꯐꯝꯁꯦ ꯀꯔꯤꯒꯨꯝꯕ ꯄꯥꯡꯊꯣꯛꯀꯗꯕ ꯑꯣꯏꯔꯗꯤ ꯑꯗꯨ ꯋꯥꯐꯝꯗꯣ ꯐꯣꯡꯗꯣꯛꯄꯤꯌꯣ꯫ ꯋꯥꯐꯝꯁꯦ ꯁꯤ ꯍꯥꯏꯖꯒꯦ꯫ ꯃꯔꯝ ꯑꯩꯈꯣꯏꯅ ꯍꯥꯏꯖꯕꯒꯤ ꯃꯔꯝꯗꯤ ꯃꯃꯥꯡꯗ ꯖꯨꯟ ꯊꯥꯗꯒꯤ ꯍꯧꯔꯒ ꯇꯥꯡꯀꯛ ꯑꯍꯨꯝ ꯊꯣꯛꯅ ꯗꯤꯁꯦꯝꯕꯔ ꯐꯥꯎꯒꯤ ꯃꯅꯨꯡꯗ ꯔꯤꯂꯤꯐ ꯀꯦꯝꯞꯇ ꯂꯩꯔꯤꯕ ꯏꯆꯤꯟ ꯏꯅꯥꯎ ꯈꯨꯗꯤꯡꯃꯛ ꯃꯥꯏ ꯃꯥꯏ ꯌꯨꯝꯗ ꯍꯜꯍꯜꯂꯅꯤ, ꯔꯤꯂꯤꯐ ꯀꯦꯝꯞ ꯑꯃꯠꯇ ꯂꯩꯔꯔꯣꯏ ꯍꯥꯏꯈꯤꯕꯒꯤ ꯃꯇꯨꯡꯗ ꯉꯁꯤ ꯊꯕꯛ ꯑꯣꯏꯅ ꯄꯥꯡꯊꯣꯛꯄꯤꯔꯛꯇ꯭ꯔꯕꯅꯤꯅ ꯍꯧꯖꯤꯛ ꯂꯧꯔꯛꯏꯕ ꯊꯧꯗꯥꯡ ꯑꯁꯦ ꯄ꯭ꯔꯖꯥ ꯑꯩꯈꯣꯏ ꯃꯌꯥꯝ ꯔꯤꯂꯤꯐ ꯀꯦꯝꯞꯇ ꯂꯩꯔꯤꯕ ꯏꯕꯨꯡ ꯏꯄ꯭ꯋꯥ ꯏꯆꯤꯟ ꯏꯅꯥꯎ ꯃꯌꯥꯝꯒꯤ ꯃꯤꯠꯇ ꯎꯠ ꯆꯥꯏꯕꯅꯤ, ꯇꯥꯠ ꯇꯧꯕꯅꯤ ꯍꯥꯏꯅ ꯑꯩꯈꯣꯏ ꯍꯥꯏꯅꯤꯡꯉꯤ꯫ ꯏꯆꯤꯟ ꯏꯅꯥꯎ ꯃꯌꯥꯝ, ꯑꯩꯅ ꯍꯥꯏꯔꯤꯁꯦ ꯁꯣꯏꯔꯒꯁꯨ ꯃꯌꯥꯝ ꯁꯣꯏꯔꯦ ꯍꯥꯏꯕꯤꯔꯣ, ꯑꯩ ꯀꯩꯁꯨꯝ ꯋꯥꯔꯧꯖꯔꯣꯏ꯫ ꯑꯗꯨꯕꯨ ꯌꯥꯝꯅ ꯆꯥꯛꯏꯌꯦꯕ, ꯔꯤꯂꯤꯐ ꯀꯦꯝꯞꯇ ꯆꯠꯂꯨꯕ ꯃꯇꯝꯗ ꯀꯞꯍꯧꯔꯤꯕ, ꯅꯥꯍꯧꯔꯤꯕ ꯑꯉꯥꯡ ꯄꯤꯁꯛ ꯄꯤꯁꯛꯁꯤꯡꯗꯨꯅ ꯈꯪꯗꯕꯅꯤꯅ, ꯑꯗꯨꯒ ꯆꯍꯤ ꯐꯥꯗ꯭ꯔꯤꯕ ꯑꯉꯥꯡꯁꯤꯡꯅ ꯂꯩꯍꯧꯔꯤꯕ, ꯂꯥꯏꯔꯤꯛ ꯇꯝꯒꯗꯕ ꯑꯉꯥꯡꯁꯤꯡꯅ ꯀꯞꯍꯧꯔꯤꯕ ꯃꯌꯥꯝꯗꯣ ꯊꯃꯣꯏꯁꯦ ꯌꯥꯝꯅ ꯆꯥꯛꯏꯌꯦꯕ꯫ ꯑꯩꯈꯣꯏꯅ ꯑꯗꯨꯛꯀꯤ ꯃꯇꯤꯛ ꯁꯦꯟꯗꯣ ꯄꯥꯏꯗꯨꯅ ꯃꯌꯥꯝꯒꯤ ꯃꯇꯦꯡ ꯇꯧꯕ ꯉꯝꯃꯅꯤ ꯍꯥꯏꯅ ꯊꯣꯛꯂꯛꯑꯒ ꯃꯇꯦꯡ ꯇꯧꯕ ꯉꯝꯒꯗꯕꯒꯤ ꯎꯄꯥꯏꯁꯨ ꯂꯩꯇꯕꯅꯤꯅ, ꯑꯆꯥꯛꯄꯁꯦ ꯑꯩꯈꯣꯏꯅ ꯑꯁꯨꯛ ꯌꯥꯝꯅ ꯆꯥꯛꯑꯗꯤ ꯔꯤꯂꯤꯐ ꯀꯦꯝꯞꯇ ꯂꯩꯕ ꯏꯆꯤꯟ ꯏꯅꯥꯎ ꯏꯕꯨꯡ ꯏꯄ꯭ꯋꯥ ꯑꯍꯟ ꯑꯣꯏꯔꯤꯕ ꯏꯃꯥꯁꯤꯡꯅ ꯉꯁꯤ ꯃꯆꯥ ꯎꯅꯔꯛꯇꯈꯩ ꯇꯣꯈꯥꯏꯅ ꯑꯃꯅ ꯁꯣꯝꯒꯤ, ꯑꯃꯅ ꯍꯤꯌꯥꯡꯊꯥꯡ ꯔꯤꯂꯤꯐ ꯀꯦꯝꯞꯇ ꯂꯩꯔꯅꯤ, ꯑꯃꯅ ꯑꯁꯣꯝꯒꯤ ꯔꯤꯂꯤꯐ ꯀꯦꯝꯞ, ꯑꯩꯈꯣꯏ ꯀꯔꯤ ꯍꯥꯏ, ꯐꯌꯦꯡꯔꯣꯝꯒꯤ ꯂꯩꯔꯤꯕ ꯔꯤꯂꯤꯐ ꯀꯦꯝꯞꯇ ꯂꯩꯔꯅꯤ꯫ ꯑꯃꯅ ꯑꯁꯣꯝꯗ ꯑꯃ, ꯇꯥꯟꯖꯥꯗꯨꯒ ꯂꯥꯟꯒꯤ ꯃꯇꯝꯗꯨꯒ ꯃꯐꯝ ꯃꯔꯥꯡ ꯈꯪꯗꯅ ꯀꯣꯏꯆꯦꯟ ꯆꯦꯟꯅꯈꯤꯕꯒꯤ ꯑꯃꯅ ꯏꯁꯇ, ꯑꯃꯅ ꯋꯦꯁꯇ ꯂꯩꯔꯒ ꯀꯔꯝꯍꯥꯏꯅ ꯃꯃꯥ ꯃꯆꯥ ꯎꯅꯗꯣꯔꯤꯕꯅꯣꯕ? ꯑꯁꯤꯒꯨꯝꯕ ꯑꯆꯥꯛꯄ ꯃꯌꯥꯝ ꯑꯃ ꯂꯩꯀꯣ, ꯏꯆꯤꯟ ꯏꯅꯥꯎ ꯃꯌꯥꯝ꯫ ꯌꯥꯝꯅ ꯄꯦꯟꯗꯦ꯫ ꯑꯗꯨꯅ ꯋꯥꯐꯝ ꯈꯔ ꯊꯝꯖꯕꯅꯤ, ꯏꯆꯤꯟ ꯏꯅꯥꯎ ꯃꯌꯥꯝ꯫ ꯔꯤꯂꯤꯐ ꯀꯦꯝꯞꯀꯤ ꯑꯋꯥꯕꯁꯦ ꯈꯪꯗꯕ ꯅꯠꯇꯦ꯫ ꯑꯩꯅ ꯍꯥꯏꯖꯕꯁꯦ, ꯔꯤꯂꯤꯐ ꯀꯦꯝꯞꯀꯤ ꯂꯩꯔꯤꯕ ꯏꯆꯤꯟ ꯏꯅꯥꯎꯁꯤꯡꯒꯤ ꯑꯋꯥꯕꯁꯦ ꯁꯦꯟꯇ꯭ꯔꯦꯜ ꯒꯣꯔꯃꯦꯟꯅ ꯈꯪꯗꯦ ꯍꯥꯏꯕꯒꯤ ꯋꯥꯔꯤꯁꯨ ꯅꯠꯇꯦ, ꯑꯗꯨꯒ ꯑꯩꯈꯣꯏꯒꯤ ꯍꯧꯖꯤꯛ ꯍꯧꯖꯤꯛ ꯂꯩꯕ ꯒꯣꯚꯔꯟꯃꯦꯟꯠꯅꯁꯨ ꯈꯪꯗꯦ ꯍꯥꯏꯕꯒꯤ ꯋꯥꯔꯤ ꯅꯠꯇꯦꯀꯣ꯫ ꯑꯗꯨꯕꯨ ꯔꯤꯂꯤꯐ ꯀꯦꯝꯞꯇ ꯂꯩꯕ ꯏꯆꯤꯟ ꯏꯅꯥꯎꯁꯤꯡꯒꯤ ꯑꯋꯥꯕꯁꯦ ꯈꯖꯤꯛꯇꯪ ꯈꯟꯊꯕꯤꯌꯨ꯫ ꯃꯈꯣꯏꯅ ꯂꯦꯜꯂꯤꯕ ꯄꯨꯟꯁꯤ ꯃꯔꯦꯟꯁꯦ ꯑꯃꯨꯛꯇꯪ ꯂꯦꯜꯂꯒ ꯌꯦꯡꯕꯤꯌꯨ꯫ BJP National General Secretary Organisation BL Santosh ꯑꯃꯁꯨꯡ BJP national ꯁ꯭ꯄꯣꯛꯁꯄꯔꯁꯟ ꯑꯃꯁꯨꯡ ꯅꯣꯔꯊ ꯏꯁ ꯏꯟꯆꯥꯔꯖ ꯁꯝꯕꯤꯠ ꯄꯇ꯭ꯔ ꯉꯁꯤ ꯅꯨꯃꯤꯠ ꯍꯨꯝꯅꯤꯒꯤ ꯈꯣꯡꯆꯠꯇ ꯏꯝꯐꯥꯜꯗ ꯊꯨꯡꯂꯈ꯭ꯔꯦ꯫ ꯂꯨꯆꯤꯡꯕ ꯑꯅꯤꯅ ꯉꯁꯤ ꯅꯨꯃꯤꯠ ꯌꯨꯡꯕ ꯃꯇꯨꯡ ꯏꯝꯐꯥꯜ ꯏꯟꯇꯔꯅꯦꯁꯅꯦꯜ ꯑꯦꯌꯔꯄꯣꯔꯠꯇ ꯊꯨꯡꯂꯕꯗ BJP Manipur state ꯌꯨꯅꯤꯠꯀꯤ president E Sharda Devi, general secretary AK ꯁꯔꯠ ꯑꯃꯗꯤ ꯄꯥꯔꯇꯤꯒꯤ ꯊꯧꯃꯤ ꯀꯌꯥꯅ ꯇꯔꯥꯝꯅ ꯑꯣꯛꯈꯤ꯫ ꯃꯅꯤꯄꯨꯔꯒꯤ BJP MLAꯁꯤꯡꯒ ꯃꯃꯥꯡ ꯊꯥ ꯗꯦꯜꯂꯤꯗ ꯆꯠꯇꯨꯅ ꯃꯇꯝ ꯁꯥꯡꯅ ꯀꯦꯝꯞ ꯇꯧꯗꯨꯅ ꯂꯩꯔꯤꯉꯩ ꯃꯇꯝꯗ BL Santosh ꯑꯃꯁꯨꯡ ꯁꯝꯕꯤꯠ ꯄꯇ꯭ꯔ ꯎꯅꯈꯤꯕꯅꯤ꯫ BJP MLAꯁꯤꯡꯒꯤ ꯃꯥꯏꯀꯩꯗꯒꯤ ꯃꯅꯤꯄꯨꯔꯗ ꯇꯪꯗꯨ ꯂꯩꯇꯥꯕ ꯐꯤꯕꯝ ꯍꯟꯖꯤꯜꯂꯛꯄ ꯑꯁꯤ ꯌꯦꯡꯂꯒ ꯃꯤꯌꯥꯝꯒꯤ ꯑꯄꯥꯝꯕꯒꯤ ꯃꯇꯨꯡ ꯏꯟꯅ ꯄꯣꯄꯨꯂꯔ ꯒꯚꯔꯟꯃꯦꯟꯠ ꯑꯃ ꯊꯝꯕꯤꯅꯕ ꯇꯛꯁꯤꯟꯈꯤꯕꯅꯤ꯫ ꯁꯝꯕꯤꯠ ꯄꯇ꯭ꯔ ꯑꯃꯁꯨꯡ BL ꯁꯟꯇꯣꯁꯀꯤ ꯃꯥꯏꯀꯩꯗꯒꯤ ꯋꯥꯐꯝ ꯑꯗꯨ ꯁꯦꯟꯇ꯭ꯔꯦꯜ ꯂꯤꯗꯔꯁꯤꯡꯗ ꯄꯨꯈꯠꯀꯅꯤ ꯍꯥꯏꯅ ꯐꯣꯡꯗꯣꯛꯂꯝꯕꯒ ꯂꯣꯏꯅꯅ ꯕꯤꯍꯥꯔ ꯃꯤꯈꯜ ꯃꯇꯨꯡꯗ ꯃꯈꯣꯏ ꯏꯝꯐꯥꯜꯗ ꯂꯥꯛꯀꯅꯤ ꯍꯥꯏꯅ ꯈꯪꯍꯜꯂꯛꯈꯤꯕꯅꯤ꯫ ꯐꯦꯁ ꯑꯅꯤ ꯊꯣꯛꯅ ꯄꯥꯡꯊꯣꯛꯈꯤꯕ ꯕꯤꯍꯥꯔ ꯑꯦꯁꯦꯝꯕ꯭ꯂꯤ ꯏꯂꯦꯛꯁꯟ ꯆꯠꯂꯤꯕ ꯊꯥ ꯑꯁꯤꯒꯤ 11ꯗ ꯚꯣꯠ ꯊꯥꯗꯅꯕ ꯂꯣꯏꯈ꯭ꯔꯕ ꯃꯇꯨꯡ ꯉꯁꯤ ꯂꯨꯆꯤꯡꯕ ꯑꯅꯤ ꯑꯗꯨ ꯃꯅꯤꯄꯨꯔꯒꯤ ꯍꯧꯖꯤꯛ ꯑꯣꯏꯔꯤꯕ ꯐꯤꯕꯝ ꯑꯁꯤ ꯌꯦꯡꯁꯤꯟꯕ ꯂꯥꯛꯈꯤꯕꯅꯤ꯫ ꯃꯤꯌꯥꯝ ꯑꯃꯁꯨꯡ BJP MLAꯁꯤꯡꯅ ꯄꯣꯄꯨꯂꯔ ꯒꯚꯔꯟꯃꯦꯟꯠ ꯑꯃ ꯊꯝꯕꯤꯅꯕ ꯇꯛꯁꯤꯜꯂꯤꯉꯩ ꯆꯩꯔꯛꯇ BL Santosh ꯑꯃꯁꯨꯡ ꯁꯝꯕꯤꯠ ꯄꯇ꯭ꯔꯒꯤ ꯃꯅꯤꯄꯨꯔ ꯈꯣꯡꯆꯠ ꯑꯁꯤ ꯌꯥꯝꯅ ꯋꯥꯍꯟꯊꯣꯛ ꯂꯩꯕ ꯑꯃꯅꯤ ꯍꯥꯏꯅ ꯂꯧꯅꯔꯤ꯫ ꯂꯨꯆꯤꯡꯕ ꯑꯅꯤ ꯑꯗꯨꯅ ꯏꯝꯐꯥꯜꯗ ꯍꯦꯛ ꯊꯨꯡꯂꯕ ꯃꯇꯨꯡ ꯅꯤꯇꯥꯏꯄꯥ ꯆꯨꯊꯦꯛꯇ ꯂꯩꯕ BJP Manipur state ꯌꯨꯅꯤꯠꯀꯤ ꯑꯣꯐꯤꯁ ꯊꯝꯕꯥꯜ ꯁꯪꯂꯦꯟꯗ ꯂꯥꯛꯇꯨꯅ MLA ꯀꯌꯥꯒ ꯎꯅꯈꯤ꯫ ꯉꯁꯤ ꯊꯝꯕꯥꯜ ꯁꯪꯂꯦꯟꯗ ꯂꯥꯛꯈꯤꯕ MLAꯁꯤꯡ ꯑꯗꯨꯗꯤ ꯍꯥꯟꯅꯒꯤ ꯆꯤꯐ ꯃꯤꯅꯤꯁꯇꯔ N Biren, Th ꯁꯇ꯭ꯌꯕ꯭ꯔꯇ, ꯁꯥꯄꯝ ꯀꯨꯟꯖꯀꯦꯁꯣꯔ, ꯁꯥꯄꯝ ꯔꯟꯖꯟ, Kh Ibomcha, Th Shyamkumar, Kh Raghumani, ꯍꯩꯈꯥꯝ ꯗꯤꯡꯒꯣ, Kh Joykishan, Karam Shyam, Th Radheshyam, Y Khemchand, P Brojen, Usam Deben, Y Radheshyam, Th Arun, Th Robindro, ꯑꯁꯕꯨꯗꯤꯟ, K Govindas, RK Imo, L Susindro, Th Basanta, S Brojen, Sanasam Premchandra, Th Biswajit, SS Olish, ꯗꯤꯡꯒꯥꯡ ꯅꯨꯡꯒꯥꯡꯃꯩ ꯑꯃꯁꯨꯡ ꯁꯣꯔꯥꯏꯁꯝ KBꯅꯤ꯫ ꯑꯗꯨꯝ ꯑꯣꯏꯅꯃꯛ, ꯀꯩꯔꯥꯎ ACꯒꯤ MLA ꯑꯦꯜ ꯔꯥꯃꯦꯁꯣꯔꯗꯤ ꯃꯁꯥꯒꯤ ꯑꯆꯤꯟꯕ ꯊꯕꯛ ꯑꯃ ꯂꯩꯕꯅ ꯃꯔꯝ ꯑꯣꯏꯔꯒ ꯁꯨꯇꯤ ꯂꯧꯈꯤꯕꯗꯒꯤ ꯂꯥꯛꯈꯤꯗꯦ꯫ ꯉꯁꯤ ꯕꯤꯖꯦꯄꯤꯒꯤ ꯑꯦꯝꯑꯦꯜꯑꯦꯁꯤꯡꯒ ꯎꯅꯔꯕ ꯃꯇꯨꯡ ꯃꯈꯥ ꯇꯥꯅ ꯍꯌꯦꯡ ꯀꯨꯀꯤ ꯐꯨꯔꯨꯞꯀꯤ ꯂꯩꯉꯥꯛ ꯑꯁꯤꯗ ꯌꯥꯎꯔꯤꯕ ꯑꯦꯝꯑꯦꯜꯑꯦꯁꯤꯡꯒ ꯎꯅꯒꯅꯤ ꯍꯥꯏꯔꯤ꯫ ꯍꯧꯖꯤꯛ ꯑꯣꯏꯔꯤꯕ ꯐꯤꯕꯝ ꯑꯁꯤꯗ ꯑꯅꯧꯕ ꯂꯩꯉꯥꯛ ꯑꯃ ꯁꯦꯝꯕ ꯌꯥꯒꯗ꯭ꯔꯥ ꯍꯥꯏꯕꯗꯨ ꯌꯦꯡꯁꯤꯟꯒꯅꯤ꯫ ꯀꯨꯀꯤ ꯑꯃꯁꯨꯡ ꯑꯇꯣꯞꯄ ꯕꯤꯖꯦꯄꯤ ꯑꯦꯝꯑꯦꯜꯑꯦꯁꯤꯡꯒꯤ ꯋꯥꯈꯜꯂꯣꯟ ꯇꯥꯔꯕ ꯃꯇꯨꯡ ꯕꯤ ꯑꯦꯜ ꯁꯟꯇꯣꯁ ꯑꯃꯁꯨꯡ ꯁꯝꯕꯤꯠ ꯄꯇ꯭ꯔꯅ ꯋꯥꯔꯦꯞ ꯑꯃ ꯂꯧꯕꯒ ꯂꯣꯏꯅꯅ ꯃꯀꯣꯛ ꯊꯣꯡꯕ ꯁꯦꯟꯇ꯭ꯔꯦꯜ ꯂꯤꯗꯔꯁꯤꯡꯗ ꯄꯥꯎꯗꯝꯂꯨꯒꯗꯧꯔꯤ꯫ ꯃꯗꯨꯒꯤ ꯃꯇꯨꯡ ꯃꯅꯤꯄꯨꯔꯗ ꯑꯅꯧꯕ ꯂꯩꯉꯥꯛ ꯂꯩꯔꯒꯗ꯭ꯔꯥ ꯅꯠꯇ꯭ꯔꯒ ꯂꯩꯈꯤꯔꯣꯏꯗ꯭ꯔꯥ ꯍꯥꯏꯕꯗꯨ ꯇꯪꯗꯥꯡꯕ ꯑꯃ ꯈꯪꯕ ꯉꯝꯂꯕ ꯌꯥꯏ꯫ ꯉꯁꯤ ꯅꯨꯡꯊꯤꯜ ꯄꯨꯡ 1:30 ꯔꯣꯝ ꯇꯥꯕꯒ ꯍꯧꯈꯤꯕ ꯃꯤꯐꯝ ꯑꯗꯨ ꯑꯍꯥꯟꯕ ꯇꯥꯡꯀꯛꯀꯤ ꯂꯣꯏꯔꯕ ꯃꯇꯨꯡ ꯕꯤꯖꯦꯄꯤꯒꯤ ꯀꯥꯔꯌꯀꯔꯇꯥ ꯁꯤꯡꯅꯁꯨ ꯃꯤꯐꯝ ꯄꯥꯡꯊꯣꯛꯈꯤ꯫ ꯑꯍꯥꯟꯕ ꯇꯥꯡꯀꯛꯀꯤ ꯃꯤꯈꯜ ꯂꯣꯏꯔꯗꯨꯅ ꯊꯣꯔꯛꯈꯤꯕ ꯀꯣꯟꯊꯧꯖꯝ ꯑꯦꯁꯤꯒꯤ ꯑꯦꯝꯑꯦꯜꯑꯦ ꯗꯥꯛꯇꯔ ꯁꯥꯄꯝ ꯔꯟꯖꯟꯅ ꯄꯥꯎꯃꯤꯁꯤꯡꯅ ꯍꯪꯕ ꯋꯥꯍꯪꯒꯤ ꯄꯥꯎꯈꯨꯝ ꯄꯤꯔꯗꯨꯅ ꯃꯍꯥꯛꯅ ꯍꯥꯏ, ꯉꯁꯤ national general secretary organisation B L Santosh ꯌꯥꯎꯅ ꯄꯥꯡꯊꯣꯛꯂꯤꯕ ꯃꯤꯈꯜ ꯑꯁꯤ ꯃꯔꯨꯑꯣꯏꯅ ꯕꯤꯖꯦꯄꯤ ꯄꯥꯔꯇꯤ ꯑꯁꯤ ꯍꯥꯟꯅꯗꯒꯤ ꯍꯦꯟꯅ ꯃꯄꯥꯡꯒꯜ ꯀꯟꯈꯠꯅꯕ ꯄꯥꯡꯊꯣꯛꯄꯅꯤ꯫ ꯂꯩꯉꯥꯛ ꯑꯃ ꯁꯦꯝꯕꯒꯤ ꯃꯇꯥꯡꯗꯁꯨ ꯈꯟꯅꯔꯤ꯫ ꯑꯗꯨꯃꯛꯄꯨ ꯀꯔꯝꯕ ꯃꯇꯝꯗ ꯁꯦꯝꯒꯅꯤ ꯍꯥꯏꯕ ꯑꯗꯨꯗꯤ ꯆꯞ ꯆꯥꯕ ꯂꯩꯇ꯭ꯔꯤ ꯑꯃꯗꯤ ꯂꯨꯆꯤꯡꯕ ꯈꯟꯕꯒꯤ ꯃꯇꯥꯡꯗ ꯈꯟꯅꯕ ꯂꯩꯇ꯭ꯔꯤ ꯍꯥꯏꯈꯤ꯫ ꯑꯅꯤꯗ ꯑꯦꯛꯁꯤꯗꯦꯟꯠ ꯊꯣꯛꯄ꯫ ꯏꯆꯤꯟ ꯏꯅꯥꯎ ꯃꯌꯥꯝ, ꯋꯥꯔꯧꯕꯤꯒꯅꯨ, ꯉꯁꯤꯒꯤ ꯚꯤꯗꯤꯑꯣꯁꯤꯒ ꯑꯁꯣꯏ ꯑꯔꯥꯟ ꯌꯥꯎꯈꯤꯕ ꯀꯌꯥ ꯂꯩꯔꯒꯁꯨ ꯉꯥꯛꯄꯤꯌꯨ ꯍꯥꯏꯅ ꯄꯥꯔꯤ ꯏꯃꯣꯝ ꯆꯦꯅꯦꯜꯅ ꯌꯦꯡꯕꯤꯔꯤꯕ ꯃꯌꯥꯝ ꯄꯨꯝꯅꯃꯛꯀꯤ ꯃꯐꯝꯗ ꯏꯀꯣꯛ ꯅꯣꯟꯖꯔꯤ꯫ ꯅꯨꯡꯉꯥꯏꯇꯕ ꯄꯦꯟꯗꯕꯅ ꯊꯜꯂꯦ꯫ ꯑꯗꯨꯅ ꯉꯁꯤ ꯋꯥꯐꯝ ꯈꯔꯁꯨ ꯐꯣꯡꯗꯣꯛꯆꯈ꯭ꯔꯦ꯫ ꯋꯥꯐꯝ ꯈꯔ ꯐꯣꯡꯗꯣꯛꯆꯕꯁꯤꯗ ꯑꯁꯣꯏ ꯑꯔꯥꯟ ꯌꯥꯎꯈꯤꯕ ꯀꯌꯥ ꯂꯩꯔꯒꯁꯨ ꯉꯥꯛꯄꯤꯒꯅꯤ ꯍꯥꯏꯅ ꯄꯥꯔꯤ ꯏꯃꯣꯝ ꯆꯦꯅꯦꯜꯅ ꯌꯦꯡꯕꯤꯔꯤꯕ ꯃꯌꯥꯝ ꯄꯨꯝꯅꯃꯛꯀꯤ ꯃꯐꯝꯗ ꯏꯀꯣꯛ ꯅꯣꯟꯖꯔꯤ꯫ ꯀꯪꯂꯩꯄꯥꯛꯅ ꯌꯥꯏꯐꯔꯦ, ꯏꯕꯨꯙꯧ ꯄꯥꯈꯪꯕꯅ ꯌꯥꯏꯐꯔꯦ꯫ ꯀꯨꯀꯤ ꯇꯦꯔꯣꯔꯤꯁꯠꯁꯤꯡꯅ ꯀꯧꯇ꯭ꯔꯨꯛꯇ ꯗ꯭ꯔꯣꯟ ꯕꯣꯝꯕꯤꯡ ꯇꯧꯗꯨꯅ ꯁꯨꯔꯕꯂꯥ ꯍꯥꯠꯂꯒ ꯃꯆꯥꯅꯨꯄꯤ ꯁꯣꯛꯍꯟꯈꯤꯕ ꯀꯦꯁꯀꯤ ꯆꯥꯔꯖ ꯁꯤꯠ ꯑꯦꯟꯑꯥꯏꯑꯦꯅ ꯊꯥꯒꯠꯂꯛꯂꯤ꯫ ꯃꯦ 3, ꯏꯪ 2023ꯗꯒꯤ ꯍꯧꯔꯛꯈꯤꯕ ꯂꯥꯟꯒꯤ ꯑꯀꯟꯕ ꯃꯇꯝ ꯑꯣꯏꯈꯤꯕ ꯃꯃꯥꯡꯒꯤ ꯀꯨꯝꯖꯥ ꯏꯪ 2024ꯒꯤ ꯁꯦꯞꯇꯦꯝꯕꯔ 1ꯗ ꯀꯨꯀꯤ ꯇꯦꯔꯣꯔꯤꯁꯠꯁꯤꯡꯅ ꯏꯝꯐꯥꯜ ꯋꯦꯁꯀꯤ ꯀꯧꯇ꯭ꯔꯨꯛ ꯑꯃꯁꯨꯡ ꯀꯗꯪꯕꯥꯟꯒꯤ ꯑꯦꯔꯤꯌꯥꯁꯤꯡꯗ ꯗ꯭ꯔꯣꯟ ꯕꯣꯝꯕꯤꯡ ꯆꯠꯊꯔꯛꯇꯨꯅ ꯑꯀꯟꯕ ꯑꯦꯇꯦꯛ ꯇꯧꯔꯛꯄꯗ ꯐꯌꯦꯡꯗꯒꯤ ꯉꯥꯉꯣꯝ ꯁꯨꯔꯕꯂꯥ ꯆꯍꯤ 31 ꯀꯧꯕꯤ ꯃꯧꯅꯥ ꯑꯃ ꯂꯩꯈꯤꯗꯕ ꯑꯃꯁꯨꯡ ꯃꯍꯥꯛꯅ ꯃꯈꯨꯠ ꯁꯝꯂꯒ ꯂꯥꯛꯃꯤꯟꯅꯈꯤꯕꯤ ꯄꯤꯛꯂꯤꯕꯤ ꯃꯆꯥꯅꯨꯄꯤ ꯔꯣꯁꯤꯌꯥꯒꯤꯅ ꯌꯦꯠꯀꯤ ꯈꯨꯗꯥꯡꯗ ꯅꯣꯡꯃꯩ ꯃꯔꯨꯅ ꯄꯥꯟꯗꯨꯅ ꯁꯣꯛꯈꯤꯕ ꯊꯧꯗꯣꯛꯀꯤ ꯃꯇꯥꯡꯗ NIAꯅ ꯂꯧꯈꯠꯄ ꯀꯦꯁꯀꯤ ꯆꯥꯔꯖ ꯁꯤꯠ ꯉꯁꯤ ꯁ꯭ꯄꯦꯁꯦꯜ ꯀꯣꯔꯠ NIA ꯃꯅꯤꯄꯨꯔꯒꯤ ꯀꯣꯔꯠꯇ ꯏꯟꯚꯦꯁꯇꯤꯒꯦꯁꯟ ꯑꯦꯖꯦꯟꯁꯤ ꯑꯁꯤꯅ ꯐꯥꯏꯜ ꯇꯧꯔꯛꯈ꯭ꯔꯦ꯫ ꯊꯧꯗꯣꯛ ꯑꯗꯨꯒꯤ ꯃꯇꯥꯡꯗ ꯑꯍꯥꯟꯕꯗ ꯂꯝꯁꯥꯡ ꯄꯨꯂꯤꯁꯅ ꯀꯦꯁ ꯑꯃ ꯔꯦꯖꯤꯁꯇꯔ ꯇꯧꯗꯨꯅ ꯂꯧꯈꯠꯈꯤꯕꯅꯤ꯫ ꯑꯗꯨꯕꯨ ꯃꯤꯅꯤꯁꯇ꯭ꯔꯤ ꯑꯣꯐ ꯍꯣꯝ ꯑꯦꯐꯤꯌꯔꯁꯅ ꯄꯤꯔꯛꯄ ꯗꯤꯔꯦꯛꯁꯟꯒꯤ ꯃꯇꯨꯡ ꯏꯟꯅ ꯀꯦꯁ ꯑꯗꯨ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯅ ꯄꯥꯏꯈꯤꯕꯒ ꯂꯣꯏꯅꯅ ꯊꯧꯗꯣꯛ ꯑꯗꯨꯒꯤ ꯃꯇꯥꯡꯗ ꯏꯟꯚꯦꯁꯇꯤꯒꯦꯁꯟ ꯆꯠꯊꯔꯛꯈꯤꯕꯅꯤ꯫ ꯑꯗꯨꯒ ꯑꯦꯖꯦꯟꯁꯤ ꯑꯁꯤꯒꯤ ꯃꯥꯏꯀꯩꯗꯒꯤ ꯀꯦꯁ ꯑꯁꯤꯒꯤ ꯏꯟꯚꯦꯁꯇꯤꯒꯦꯁꯟ ꯆꯠꯊꯕ ꯂꯣꯏꯔꯗꯨꯅ ꯉꯁꯤ ꯎꯔꯤꯄꯣꯛ ꯁꯦꯔꯞ ꯀꯣꯔꯠ ꯀꯝꯄ꯭ꯂꯦꯛꯁꯇ ꯂꯩꯕ ꯑꯦꯖꯦꯟꯁꯤ ꯑꯁꯤꯒꯤ ꯁ꯭ꯄꯦꯁꯦꯜ ꯀꯣꯔꯠꯇ ꯀꯦꯁ ꯑꯁꯤꯒꯤ ꯆꯥꯔꯖ ꯁꯤꯠ ꯐꯥꯏꯜ ꯇꯧꯔꯛꯈꯤꯕꯅꯤ꯫ ꯄꯟꯕ ꯌꯥꯕꯗꯤ, NIAꯅ ꯀꯦꯁ ꯑꯁꯤꯒꯤ ꯏꯟꯚꯦꯁꯇꯤꯒꯦꯁꯟ ꯆꯠꯊꯔꯛꯄꯗ ꯆꯨꯔꯆꯥꯟꯄꯨꯔꯗꯒꯤ ꯍꯥꯎꯂꯟꯃꯥꯡ ꯁꯝꯇꯦ ꯑꯃꯁꯨꯡ ꯀꯥꯡꯄꯣꯛꯄꯤꯗꯒꯤ ꯁꯥꯃꯨꯑꯦꯜ ꯕꯥꯏꯐꯩ ꯑꯦꯂꯥꯏꯁ ꯄꯥꯏꯈꯣꯟ ꯀꯧꯕ ꯀꯨꯀꯤ ꯇꯦꯔꯣꯔꯤꯁ ꯑꯅꯤ ꯊꯧꯗꯣꯛ ꯑꯁꯤꯒ ꯃꯔꯤ ꯂꯩꯅꯅ ꯐꯥꯔꯒ ꯋꯥꯍꯪ ꯄꯥꯎꯍꯪ ꯆꯠꯊꯈꯤꯕꯅꯤ꯫ ꯗ꯭ꯔꯣꯟ ꯕꯣꯝꯕꯤꯡ ꯑꯗꯨꯗ ꯁꯨꯔꯕꯂꯥ ꯂꯩꯈꯤꯗꯕ ꯑꯃꯁꯨꯡ ꯃꯆꯥꯅꯨꯄꯤꯅ ꯅꯣꯡꯃꯩ ꯃꯔꯨꯅ ꯄꯥꯟꯗꯨꯅ ꯁꯣꯛꯄꯗ ꯅꯠꯇꯅ ꯑꯇꯣꯞꯄ ꯃꯤꯑꯣꯏ ꯈꯔꯁꯨ ꯑꯁꯣꯛ ꯑꯄꯟ ꯅꯪꯈꯤꯕꯅꯤ꯫